ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏꯄꯥꯎꯁꯤꯡ ꯃꯌꯥꯝꯅ ꯊꯝꯖꯒꯦ꯫ ꯑꯍꯥꯟꯕꯗ ꯍꯨꯏꯌꯦꯟ ꯂꯥꯟꯄꯥꯎ ꯄꯥꯎꯆꯦꯗꯒꯤ ꯂꯧꯖꯔꯒ, ꯃꯤꯠꯂꯨ ꯄꯤꯔꯥꯡ ꯀꯪꯗ꯭ꯔꯤꯕꯤ ꯃꯃꯥ ꯑꯅꯤꯅ ꯀꯣꯔꯠꯀꯤ ꯊꯣꯡꯖꯤꯟꯗ ꯂꯦꯞꯂꯔꯦ꯫ ꯑꯕꯤꯅꯥꯁ ꯑꯃꯁꯨꯡ ꯑꯦꯟꯇꯣꯅꯤ ꯄꯨꯊꯣꯛꯄꯤꯅꯕ ꯃꯃꯥ ꯑꯅꯤꯅ ꯍꯥꯏ ꯀꯣꯔꯠꯇ ꯋꯥꯀꯠꯂꯛꯂꯤ꯫ ꯀꯣꯔꯠꯅ ꯍꯣꯝ ꯃꯤꯅꯤꯁꯇ꯭ꯔꯤ ꯑꯃꯁꯨꯡ ꯃꯅꯤꯄꯨꯔ ꯂꯩꯉꯥꯛꯇ ꯆꯌꯣꯜ 3ꯒꯤ ꯃꯅꯨꯡꯗ ꯄꯥꯎꯈꯨꯝ ꯄꯤꯔꯛꯅꯕ ꯅꯣꯇꯤꯁ ꯏꯁꯨ ꯇꯧꯈ꯭ꯔꯦ꯫ ꯃꯃꯥꯡ ꯊꯥꯒꯤ 5ꯒꯤ ꯑꯌꯨꯛ ꯄꯨꯡ 9ꯒ ꯃꯤꯅꯤꯠ 10ꯔꯣꯝ ꯇꯥꯔꯛꯄꯗ ꯂꯝꯁꯥꯡ PSꯀꯤ ꯃꯅꯨꯡ ꯆꯟꯕ ꯑꯈꯥꯝ ꯑꯋꯥꯡ ꯂꯩꯀꯥꯏꯗꯒꯤ ꯃꯥꯏꯕꯝ ꯑꯕꯤꯅꯥꯁ, ꯆꯍꯤ 16, ꯑꯄꯣꯛꯄ M ꯍꯦꯃꯟꯇꯥ ꯑꯃꯁꯨꯡ ꯅꯤꯡꯊꯧꯖꯝ ꯑꯦꯟꯇꯣꯅꯤ, ꯆꯍꯤ 19, ꯑꯄꯣꯛꯄ ꯂꯩꯈꯤꯗ꯭ꯔꯕ N ꯁꯨꯟꯗꯔꯅ ꯃꯌꯨꯝꯗꯒꯤ ꯁꯦꯛꯃꯥꯏ ꯆꯠꯀꯅꯤ ꯍꯥꯏꯗꯨꯅ ꯊꯣꯛꯈ꯭ꯔꯒ ꯀꯥꯡꯄꯣꯛꯄꯤ ꯗꯤꯁꯇ꯭ꯔꯤꯛ ꯂꯥꯟꯁꯤꯟꯈꯤꯕꯗꯒꯤ ꯉꯁꯤ ꯐꯥꯎꯕ ꯃꯐꯝ ꯈꯪꯗꯅ ꯂꯩꯔꯛꯄꯅ ꯃꯃꯤꯠꯇ ꯃꯄꯤ ꯀꯪꯂꯛꯇ꯭ꯔꯤꯕꯤ ꯃꯈꯣꯏ ꯑꯅꯤꯒꯤ ꯑꯄꯣꯛꯄꯤ ꯃꯃꯥꯁꯤꯡꯅ ꯃꯆꯥ ꯑꯅꯤꯕꯨ ꯐꯪꯅꯕ ꯊꯤꯔꯒ ꯄꯨꯊꯣꯛꯍꯟꯕꯤꯌꯨ ꯍꯥꯏꯅ ꯍꯥꯏ ꯀꯣꯔꯠ ꯑꯣꯐ ꯃꯅꯤꯄꯨꯔꯗ ꯋꯥꯀꯠꯂꯛꯂꯤ꯫ ꯋꯥꯀꯠ ꯑꯁꯤ ꯑꯕꯤꯅꯥꯁꯀꯤ ꯑꯄꯣꯛꯄꯤ ꯃꯥꯏꯕꯝ ꯗꯦꯕꯔꯥꯅꯤ, ꯆꯍꯤ 41, ꯑꯃꯁꯨꯡ ꯅꯤꯡꯊꯧꯖꯝ ꯑꯦꯟꯊꯣꯅꯤꯒꯤ ꯑꯄꯣꯛꯄꯤ ꯈꯥꯡꯉꯦꯝꯕꯝ ꯅꯤꯉꯣꯜ ꯄ꯭ꯔꯦꯝꯂꯇꯥ, ꯆꯍꯤ 45ꯅ ꯄꯨꯟꯅ ꯄꯤꯇꯤꯁꯅꯔ ꯑꯣꯏꯗꯨꯅ ꯐꯥꯏꯜ ꯇꯧꯔꯛꯈꯤꯕꯅꯤ꯫ ꯉꯁꯤ ꯐꯥꯎꯕꯗ ꯆꯍꯤ ꯅꯧꯔꯤꯕ ꯑꯉꯥꯡ ꯃꯆꯥꯁꯤꯡꯒꯤ ꯈꯣꯡꯒꯨꯜ ꯂꯤꯕ ꯐꯪꯂꯛꯇꯕꯗꯒꯤ ꯃꯃꯥ ꯑꯅꯤꯅ ꯋꯥꯀꯠ ꯑꯁꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯁꯦꯀ꯭ꯔꯦꯇꯔꯤ, ꯃꯅꯤꯄꯨꯔ ꯂꯩꯉꯥꯛꯀꯤ ꯀꯃꯤꯁꯅꯔ ꯍꯣꯝ, ꯃꯅꯤꯄꯨꯔꯒꯤ DGP, SP Imphal ꯋꯦꯁ ꯑꯃꯁꯨꯡ ꯂꯝꯁꯥꯡ PSꯀꯤ OCꯒꯤ ꯃꯊꯛꯇ ꯐꯥꯏꯜ ꯇꯧꯔꯛꯈꯤꯕꯅꯤ꯫ ꯄꯤꯇꯤꯁꯅꯔ ꯑꯅꯤꯅ ꯀꯣꯔꯠꯇ ꯍꯥꯏꯖꯔꯛꯂꯤꯕꯅ, ꯃꯈꯣꯏ ꯑꯅꯤꯒꯤ ꯃꯆꯥꯅꯨꯄꯥꯁꯤꯡ ꯑꯁꯤ ꯄꯤꯇꯤꯁꯟ ꯑꯁꯤꯒꯤ ꯔꯦꯁꯄꯣꯟꯗꯦꯟꯠꯁꯤꯡꯗ ꯊꯤꯗꯣꯛꯇꯨꯅ ꯐꯪꯍꯟꯅꯕ ꯗꯥꯏꯔꯦꯛꯁꯟ ꯄꯤꯕꯤꯌꯨ ꯍꯥꯏꯕꯒ ꯂꯣꯏꯅꯅ ꯃꯈꯣꯏ ꯑꯅꯤꯒꯤ ꯍꯧꯖꯤꯛ ꯃꯅꯤꯄꯨꯔ ꯑꯃꯁꯨꯡ ꯏꯟꯗꯤꯌꯥ ꯂꯩꯉꯥꯛꯀ ꯁꯨ ꯇꯧꯅꯔꯤꯕ ꯀꯨꯀꯤ ꯔꯤꯚꯣꯂꯨꯁꯅꯔꯤ ꯑꯥꯔꯃꯤ ꯌꯨꯅꯥꯏꯇꯦꯗꯀꯤ ꯃꯤꯑꯣꯏꯁꯤꯡꯅ ꯐꯥꯈꯤꯕꯅꯤ ꯍꯥꯏꯔꯤ꯫ ꯃꯈꯣꯏ ꯑꯅꯤ ꯑꯃꯨꯕ ꯃꯆꯨꯒꯤ ꯃꯣꯇꯣꯔ ꯁꯥꯏꯀꯜ ꯖꯋꯥ MN01 AM 3387 ꯇꯣꯡꯃꯤꯟꯅꯗꯨꯅ ꯑꯋꯥꯡ ꯁꯦꯛꯃꯥꯏꯗ ꯄꯥꯡꯊꯣꯛꯄ ꯃꯤꯐꯝ ꯑꯃ ꯌꯥꯎꯅꯅꯕ ꯆꯠꯈꯤꯕꯗꯒꯤ ꯉꯁꯤ ꯐꯥꯎꯕ ꯃꯈꯣꯏ ꯑꯅꯤꯒꯤ ꯃꯔꯤ ꯃꯈꯣꯡ ꯈꯪꯕ ꯉꯝꯗ꯭ꯔꯦ ꯍꯥꯏꯔꯤ꯫ ꯊꯧꯗꯣꯛ ꯑꯁꯤꯒꯤ ꯃꯥꯌꯣꯛꯇ ꯖꯤꯂꯥ ꯄꯔꯤꯁꯠꯀꯤ ꯃꯦꯝꯕꯔꯁꯤꯡ ꯑꯃꯁꯨꯡ ꯒ꯭ꯔꯥꯝ ꯄꯟꯆꯥꯌꯠꯀꯤ ꯄ꯭ꯔꯙꯥꯟ ꯌꯥꯎꯅ ꯃꯤꯐꯝ ꯑꯃ ꯄꯥꯡꯊꯣꯛꯇꯨꯅ ꯈꯟꯅꯔꯕ ꯃꯇꯨꯡꯗ ꯖꯣꯏꯟꯠ ꯑꯦꯛꯁꯟ ꯀꯃꯤꯇꯤ ꯑꯃ ꯁꯦꯝꯗꯨꯅ ꯃꯔꯤ ꯂꯩꯅꯕ ꯂꯩꯉꯥꯛꯀꯤ ꯑꯣꯊꯣꯔꯤꯇꯤꯗ ꯃꯈꯣꯏ ꯑꯅꯤꯒꯤ ꯈꯣꯡꯒꯨꯜ ꯂꯤꯕꯤꯅꯕ ꯇꯛꯁꯤꯟꯈꯤ꯫ ꯅꯕꯦꯝꯕꯔ 6, ꯏꯪ 2023ꯗ ꯆꯤꯐ ꯃꯤꯅꯤꯁꯇꯔꯗ ꯃꯦꯃꯣꯔꯦꯟꯗꯝ ꯑꯃꯁꯨ ꯄꯤꯁꯤꯟꯈꯤ꯫ ꯑꯗꯨꯒ ꯂꯝꯁꯥꯡ ꯄꯨꯂꯤꯁꯀꯤ ꯁ꯭ꯇꯦꯁꯟꯗ ꯃꯤꯁꯤꯡ ꯔꯤꯄꯣꯔꯠ ꯐꯥꯏꯜ ꯇꯧꯕꯗꯒꯤ PS ꯑꯁꯤꯒꯤ case FIR number 629/11/2023 under section 342, 365, 506, 34 IPC, 251C arm ꯑꯦꯛ ꯑꯃꯁꯨꯡ 16 UAP ꯑꯦꯛ ꯔꯦꯖꯤꯁꯇꯔ ꯇꯧꯗꯨꯅ ꯂꯧꯈꯠꯈꯤ꯫ ꯄꯨꯂꯤꯁꯅ ꯀꯦꯁ ꯑꯁꯤꯒꯤ ꯏꯟꯚꯦꯁꯇꯤꯒꯦꯁꯟ ꯆꯠꯊꯔꯛꯄꯗ ꯁꯥꯏꯀꯨꯜꯒꯤ ꯁꯤ ꯑꯥꯏꯁꯟ ꯈꯨꯜꯗꯒꯤ ꯂꯣꯟꯈꯧꯁꯩ ꯆꯣꯡꯂꯣꯏ ꯑꯦꯂꯥꯏꯁ ꯃꯦꯃꯤꯟ, ꯆꯍꯤ 30, ꯑꯄꯣꯛꯄ ꯍꯟꯊꯤꯟꯊꯥꯡ ꯆꯣꯡꯂꯣꯏ ꯑꯃꯁꯨꯡ ꯂꯤꯇꯥꯟꯒꯤ ꯈꯣꯃꯨꯅꯣꯝ ꯈꯨꯜꯗꯒꯤ ꯁꯠꯒꯧꯒꯤꯟ ꯍꯥꯡꯁꯤꯡ ꯑꯦꯂꯥꯏꯁ ꯒꯒꯧ, ꯆꯍꯤ 28, ꯑꯄꯣꯛꯄ ꯉꯝꯖꯥꯂꯨꯟ ꯍꯥꯡꯁꯤꯡ ꯐꯒꯠꯈꯤ꯫ ꯄꯨꯂꯤꯁꯀꯤ ꯏꯟꯚꯦꯁꯇꯤꯒꯦꯁꯟꯒꯤ ꯃꯇꯨꯡ ꯏꯟꯅ ꯆꯣꯡꯂꯣꯏ ꯑꯦꯂꯥꯏꯁ ꯃꯦꯃꯤꯟ ꯑꯁꯤ KRAUꯒꯤ ꯁꯦꯛꯇꯔ ꯀꯃꯥꯟꯗꯔꯅꯤ ꯍꯥꯏꯕꯒ ꯂꯣꯏꯅꯅ ꯉꯔꯥꯡ ꯑꯉꯥꯡ ꯑꯅꯤꯕꯨ ꯃꯥꯡꯍꯟꯈꯤꯕ ꯊꯧꯗꯣꯛꯀꯤ ꯃꯔꯨꯑꯣꯏꯅ ꯆꯤꯡꯅꯕ ꯃꯤꯑꯣꯏꯅꯤ ꯍꯥꯏꯅꯁꯨ ꯐꯣꯡꯗꯣꯛꯄ ꯂꯩꯈꯤ꯫ ꯐꯥꯔꯕ ꯃꯤꯑꯣꯏ ꯑꯅꯤꯃꯛ ꯍꯧꯖꯤꯛ ꯖꯦꯜꯗ ꯊꯝꯂꯤ꯫ ꯑꯗꯨꯃꯥꯏꯅꯃꯛ ꯀꯦꯁ ꯑꯁꯤꯒꯤ ꯏꯟꯚꯦꯁꯇꯤꯒꯦꯇꯤꯡ ꯑꯣꯐꯤꯁꯥꯔ ꯑꯁꯤ ꯃꯤꯇꯩ MPS officer ꯑꯃ ꯑꯣꯏꯕꯅꯤꯅ ꯊꯧꯗꯣꯛ ꯊꯣꯛꯐꯝꯗ ꯆꯪꯁꯤꯟꯗꯨꯅ ꯆꯠꯊꯐꯝ ꯊꯣꯛꯄ ꯏꯟꯚꯦꯁꯇꯤꯒꯦꯁꯟ ꯆꯠꯊꯕ ꯉꯝꯗ꯭ꯔꯦ ꯑꯃꯁꯨꯡ ꯃꯁꯥꯃꯛꯅ ꯍꯛꯊꯦꯡꯅꯅ ꯆꯤꯡꯅꯕ ꯃꯐꯝꯁꯤꯡ ꯈꯪꯗꯣꯛꯂꯒ ꯀꯣꯏꯁꯤꯜꯂꯒ ꯑꯣꯄꯔꯦꯁꯟ ꯆꯠꯊꯗꯨꯅ ꯊꯤ ꯍꯨꯝꯕꯒꯤ ꯊꯕꯛꯁꯨ ꯆꯠꯊꯕ ꯉꯝꯗ꯭ꯔꯦ ꯍꯥꯏꯔꯤ꯫ ꯃꯔꯝ ꯑꯁꯤꯅ ꯑꯉꯥꯡ ꯑꯅꯤ ꯑꯁꯤꯕꯨ ꯁꯤꯔꯦ ꯅꯠꯇ꯭ꯔꯒꯅ ꯍꯤꯡꯂꯤ ꯍꯥꯏꯕꯁꯨ ꯈꯪꯗꯣꯛꯄ ꯉꯝꯂꯛꯇꯕꯗꯒꯤ ꯃꯃꯥ ꯑꯅꯤꯒꯤ ꯃꯐꯝꯗꯗꯤ ꯃꯈꯣꯏ ꯑꯅꯤꯕꯨ ꯀꯨꯀꯤ ꯃꯤꯂꯤꯇꯦꯟꯠꯁꯤꯡꯅ ꯅꯨꯃꯤꯠꯇꯨꯗ ꯐꯥꯔꯒ ꯍꯥꯠꯇꯣꯛꯈ꯭ꯔꯦ ꯍꯥꯏꯅ ꯂꯧꯔꯦ ꯍꯥꯏꯔꯤ꯫ ꯑꯉꯥꯡ ꯑꯅꯤꯒꯤ ꯃꯃꯥꯁꯤꯡꯅ ꯐꯥꯏꯜ ꯇꯧꯔꯛꯈꯤꯕ ꯋꯥꯀꯠ ꯑꯁꯤ ꯍꯥꯏ ꯀꯣꯔꯠ ꯑꯣꯐ ꯃꯅꯤꯄꯨꯔꯒꯤ ꯖꯁꯇꯤꯁ ꯑꯍꯟꯇꯦꯝ ꯕꯤꯃꯣꯜꯁꯀꯤ ꯕꯦꯟꯆꯅ Writ Petition Civil Number 887 of 2023 ꯑꯣꯏꯅ ꯂꯧꯈꯠꯈꯤꯕꯒ ꯂꯣꯏꯅꯅ ꯃꯁꯤꯒ ꯂꯣꯏꯅꯔꯛꯄ ꯋꯥꯀꯠ ꯑꯃꯕꯨꯅ Miscellaneous Case WPC Number 447 of 2023 ꯂꯧꯈꯠꯂꯒ ꯈꯟꯅꯈ꯭ꯔꯦ꯫ ꯃꯦꯇꯔꯁꯤꯡ ꯑꯁꯤ ꯈꯟꯅꯔꯛꯄꯗ ꯁꯦꯅꯤꯌꯔ ꯀꯥꯎꯟꯁꯤꯜ ꯈꯥꯏꯗꯦꯝ ꯃꯅꯤꯅ ꯄꯤꯇꯤꯁꯅꯔꯁꯤꯡꯒꯤ ꯃꯥꯏꯀꯩꯗ ꯂꯦꯞꯂꯒ ꯃꯍꯥꯛꯄꯨ ꯀꯥꯎꯟꯁꯤꯜ ꯃꯥꯏꯍꯧꯕꯝ ꯔꯥꯀꯦꯁꯅ ꯑꯦꯁꯤꯁ ꯇꯧꯈꯤ꯫ ꯄꯤꯇꯤꯁꯅꯔꯁꯤꯡꯒꯤ ꯃꯥꯏꯀꯩꯗꯒꯤ ꯊꯝꯂꯛꯄ ꯋꯥꯐꯝꯁꯤꯡ ꯇꯥꯔꯕ ꯃꯇꯨꯡꯗ ꯀꯣꯔꯠꯅ ꯆꯌꯣꯜ 3ꯒꯤ ꯃꯅꯨꯡꯗ ꯄꯥꯎꯈꯨꯝ ꯄꯤꯔꯛꯀꯗꯕ ꯅꯣꯇꯤꯁꯁꯤꯡ ꯏꯁꯨ ꯇꯧꯈꯤ꯫ ꯀꯣꯔꯠꯅ ꯏꯁꯨ ꯇꯧꯕ ꯅꯣꯇꯤꯁꯁꯤꯡ ꯑꯗꯨ ꯍꯣꯝ ꯃꯤꯅꯤꯁꯇ꯭ꯔꯤꯅ Central Government Standing Counsel S ꯀꯥꯃꯤꯅꯤ ꯀꯨꯃꯥꯔꯅ ꯂꯧꯈꯤ, ꯑꯗꯨꯒ ꯃꯅꯤꯄꯨꯔ ꯂꯩꯉꯥꯛꯀꯤ ꯔꯦꯁꯄꯣꯟꯗꯦꯟꯠꯁꯤꯡꯅ ꯒꯣꯚꯔꯟꯃꯦꯟꯠ ꯑꯦꯗꯚꯣꯀꯦꯠ ꯅꯤꯔꯟꯖꯟ ꯁꯟꯁꯝꯅ ꯂꯧꯈꯤ, ꯑꯗꯨꯒ ꯀꯦꯁ ꯑꯁꯤꯒꯤ ꯃꯈꯥ ꯇꯥꯕ ꯋꯥꯌꯦꯜ ꯖꯅꯋꯥꯔꯤ 29, ꯏꯪ 2024ꯗ ꯆꯠꯊꯅꯕ ꯂꯦꯞꯈꯤ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯄꯥꯔꯂꯥꯃꯦꯟꯠ ꯃꯤꯐꯝ, ꯃꯅꯤꯄꯨꯔꯒꯤ ꯃꯇꯥꯡꯗ ꯈꯟꯅꯅꯕ ꯑꯦꯗꯖꯣꯔꯟꯃꯦꯟꯠ ꯃꯣꯁꯟꯒꯤ ꯅꯣꯇꯤꯁ ꯄꯤꯈ꯭ꯔꯦ꯫ ꯊꯥ ꯑꯁꯤꯒꯤ 4ꯗꯒꯤ ꯆꯠꯊꯔꯛꯂꯤꯕ ꯄꯥꯔꯂꯥꯃꯦꯟꯠ ꯃꯤꯐꯝꯅ ꯃꯅꯤꯄꯨꯔꯗ ꯃꯍꯧꯁꯥꯒꯤ ꯐꯤꯕꯝ ꯍꯟꯖꯤꯜꯍꯜꯂꯛꯅꯅꯕ ꯑꯃꯁꯨꯡ ꯁ꯭ꯇꯦꯠ ꯑꯁꯤꯒꯤ ꯃꯤꯌꯥꯝꯒꯤ ꯄꯨꯟꯁꯤ ꯉꯥꯛ ꯁꯦꯟꯅꯅꯕꯒꯤ ꯃꯇꯥꯡꯗ ꯈꯟꯅꯅꯕ ꯑꯁꯥꯝꯗꯒꯤ ꯀꯣꯡꯒ꯭ꯔꯦꯁ MP ꯒꯧꯔꯕ ꯒꯣꯒꯣꯏꯅ ꯑꯦꯖꯔꯟꯃꯦꯟꯠ ꯃꯣꯁꯟꯒꯤ ꯅꯣꯇꯤꯁ ꯑꯃ ꯂꯣꯛ ꯁꯚꯥꯗ ꯄꯤꯈ꯭ꯔꯦ ꯍꯥꯏꯔꯤ꯫ ꯑꯗꯨꯝ ꯑꯣꯏꯅꯃꯛ, ꯃꯍꯥꯛꯀꯤ ꯃꯣꯁꯟ ꯑꯁꯤꯒꯤ ꯂꯥꯏꯕꯛ ꯍꯧꯖꯤꯛ ꯐꯥꯎꯕꯒꯤ ꯑꯣꯏꯅ ꯇꯝꯕ ꯉꯝꯗ꯭ꯔꯤ꯫ ꯆꯩꯔꯛꯁꯤꯗ ꯆꯠꯊꯔꯛꯂꯤꯕ ꯂꯣꯛ ꯁꯚꯥ ꯃꯤꯐꯝꯗ ꯂꯦꯞꯇꯅ ꯑꯄꯟꯕ ꯊꯣꯛꯍꯜꯂꯤ ꯍꯥꯏꯕꯒꯤ ꯃꯔꯥꯜꯗ ꯃꯣꯁꯟ ꯑꯁꯤꯒꯤ ꯅꯣꯇꯤꯁ ꯄꯤꯁꯤꯜꯂꯛꯈꯤꯕ ꯒꯧꯔꯕ ꯒꯣꯒꯣꯏ ꯌꯥꯎꯅ MP 33 ꯉꯁꯤ ꯂꯣꯛ ꯁꯚꯥ ꯃꯤꯐꯝꯗꯒꯤ ꯁꯁꯄꯦꯟ ꯇꯧꯈ꯭ꯔꯦ ꯍꯥꯏꯔꯤ꯫ ꯃꯤꯐꯝ ꯑꯁꯤ ꯂꯣꯏꯗ꯭ꯔꯤꯕ ꯐꯥꯎꯕ ꯃꯈꯣꯏ ꯁꯔꯨꯛ ꯌꯥꯕ ꯌꯥꯔꯔꯣꯏ ꯍꯥꯏꯔꯤ꯫ ꯑꯗꯨꯝ ꯑꯣꯏꯅꯃꯛ, MP ꯒꯧꯔꯕ ꯒꯣꯒꯣꯏꯅ ꯐꯣꯡꯗꯣꯛꯈꯤꯕꯗ, BJPꯅ ꯄꯥꯔꯂꯥꯃꯦꯟꯠꯀꯤ ꯃꯤꯐꯝ ꯅꯤꯡꯊꯤꯖꯅ ꯆꯠꯊꯅꯕ ꯍꯣꯠꯅꯗꯦ, ꯃꯈꯣꯏꯗꯤ ꯕꯨꯜꯗꯣꯖꯔ ꯁꯤꯖꯤꯟꯅꯗꯨꯅ ꯑꯣꯄꯣꯖꯤꯁꯟ ꯂꯤꯗꯔꯁꯤꯡꯕꯨ ꯅꯝꯊꯅꯕ ꯍꯣꯠꯅꯩ ꯍꯥꯏꯅ ꯃꯔꯥꯜ ꯁꯤꯈ꯭ꯔꯦ꯫ ꯑꯇꯣꯞꯄ ꯄꯥꯎ ꯑꯃꯅ, ꯂꯩꯉꯥꯛꯀꯤ ꯂꯣꯏꯁꯪꯁꯤꯡ ꯊꯥꯡꯖ ꯅꯨꯃꯤꯠ ꯁꯨꯇꯤ ꯊꯥꯔꯔꯣꯏ ꯍꯥꯏꯈꯤꯕ ꯆꯤꯐ ꯃꯤꯅꯤꯁꯇꯔꯒꯤ ꯋꯥꯐꯝ ꯊꯕꯛꯇ ꯑꯣꯟꯊꯣꯛꯂꯝꯗ꯭ꯔꯦ꯫ ꯃꯅꯤꯄꯨꯔꯗ ꯃꯤꯇꯩ ꯑꯃꯗꯤ ꯀꯨꯀꯤ ꯐꯨꯔꯨꯞ ꯑꯅꯤꯒꯤ ꯃꯔꯛꯇ ꯊꯣꯛꯂꯛꯂꯤꯕ ꯇꯝꯊꯤꯔꯕ ꯂꯥꯟ ꯑꯁꯤ ꯂꯦꯞꯇꯅ ꯆꯠꯊꯔꯛꯄꯅ ꯃꯔꯝ ꯑꯣꯏꯔꯒ ꯁ꯭ꯇꯦꯠꯁꯤꯒꯤ ꯃꯤꯌꯥꯝꯅ ꯐꯪꯂꯤꯕ ꯆꯩꯊꯦꯡ ꯑꯃꯁꯨꯡ ꯆꯥꯎꯈꯠ ꯊꯧꯔꯥꯡꯒꯤ ꯊꯕꯛꯁꯤꯡꯗ ꯁꯣꯠꯊꯔꯛꯂꯤꯕꯁꯤꯡꯕꯨ ꯈꯖꯤꯛꯇꯪ ꯑꯣꯏꯔꯕꯁꯨ ꯃꯦꯟꯈꯠꯄ ꯉꯝꯅꯕ ꯍꯧꯈꯤꯕ ꯑꯣꯛꯇꯣꯕꯔ ꯊꯥꯗꯒꯤ ꯍꯧꯅ ꯁ꯭ꯇꯦꯠ ꯂꯩꯉꯥꯛꯀꯤ ꯃꯈꯥꯗ ꯂꯩꯕ ꯂꯣꯏꯁꯪꯁꯤꯡ ꯊꯥꯡꯖ ꯅꯨꯃꯤꯠꯁꯤꯡꯗ ꯁꯨꯇꯤ ꯊꯥꯔꯔꯣꯏ ꯑꯃꯁꯨꯡ ꯆꯌꯣꯜ ꯑꯃꯗ ꯋꯥꯔꯀꯤꯡ ꯗꯦꯖ ꯇꯔꯨꯛ ꯂꯩꯔꯒꯅꯤ ꯍꯥꯏꯅ ꯆꯤꯐ ꯃꯤꯅꯤꯁꯇꯔꯅ ꯃꯤꯌꯥꯝ ꯇꯤꯟꯕ ꯊꯧꯔꯝ ꯑꯃꯗ ꯐꯣꯡꯗꯣꯛꯈ꯭ꯔꯕꯁꯨ ꯊꯕꯛꯇ ꯑꯣꯟꯊꯣꯛꯂꯝꯗ꯭ꯔꯦ꯫ ꯃꯅꯤꯄꯨꯔ ꯂꯩꯉꯥꯛꯀꯤ ꯂꯣꯏꯁꯪ ꯑꯌꯥꯝꯕꯅ ꯋꯥꯐꯝ ꯑꯁꯤ ꯐꯣꯡꯗꯣꯛꯇ꯭ꯔꯤꯉꯩꯒꯤ ꯃꯃꯥꯡꯗ ꯆꯌꯣꯜ ꯑꯃꯗ ꯅꯨꯃꯤꯠ 5ꯅꯤ ꯈꯛꯇꯃꯛ ꯋꯥꯔꯀꯤꯡ ꯗꯦꯖ ꯑꯣꯏꯈꯤꯕꯒꯨꯝ ꯊꯥꯡꯖ ꯑꯃꯗꯤ ꯅꯣꯡꯃꯥꯏꯖꯤꯡ ꯅꯨꯃꯤꯠ ꯑꯅꯤꯃꯛ ꯁꯨꯇꯤ ꯊꯥꯕꯅ ꯑꯌꯥꯝꯕ ꯑꯣꯏꯔꯝꯂꯦ꯫ ꯄꯟꯕ ꯌꯥꯕꯗꯤ ꯍꯧꯈꯤꯕ ꯁꯦꯞꯇꯦꯝꯕꯔ 16ꯇ ꯆꯤꯐ ꯃꯤꯅꯤꯁꯇꯔ ꯁꯦꯀ꯭ꯔꯦꯇꯔꯤꯌꯦꯠꯀꯤ ꯀꯦꯕꯤꯅꯦꯠ ꯍꯣꯜꯗ ꯄꯥꯡꯊꯣꯛꯈꯤꯕ ꯁ꯭ꯋꯥꯁꯇ ꯍꯤ ꯁꯦꯕꯥ ꯐꯣꯔꯠꯅꯥꯏꯠ ꯍꯧꯗꯣꯛꯄꯒꯤ ꯊꯧꯔꯝꯗ ꯆꯤꯐ ꯃꯤꯅꯤꯁꯇꯔ ꯑꯦꯟ ꯕꯤꯔꯦꯟꯅ ꯁ꯭ꯇꯦꯠ ꯂꯩꯉꯥꯛꯀꯤ ꯃꯈꯥꯗ ꯂꯩꯕ ꯂꯣꯏꯁꯪꯁꯤꯡꯗ ꯊꯥꯡꯖ ꯅꯨꯃꯤꯠ ꯁꯨꯇꯤ ꯑꯣꯏꯔꯛꯂꯤꯕ ꯑꯁꯤ ꯑꯣꯛꯇꯣꯕꯔ ꯊꯥꯗꯒꯤꯗꯤ ꯑꯣꯏꯔꯔꯣꯏ, ꯆꯌꯣꯜ ꯑꯃꯒꯤ ꯃꯅꯨꯡꯗ ꯋꯥꯔꯀꯤꯡ ꯗꯦꯖ ꯅꯨꯃꯤꯠ 6ꯅꯤ ꯂꯩꯍꯟꯅꯅꯕ ꯍꯣꯠꯅꯔꯤ ꯍꯥꯏꯕ ꯋꯥꯐꯝ ꯐꯣꯡꯗꯣꯛꯈꯤꯕꯅꯤ꯫ ꯊꯧꯔꯝ ꯑꯁꯤ ꯍꯧꯗꯣꯛꯄꯒꯤ ꯄꯥꯎ ꯅꯨꯃꯤꯠ ꯑꯁꯤꯃꯛꯇꯗ DIPRꯒꯤ ꯈꯨꯠꯊꯥꯡꯗ ꯑꯏꯕ ꯆꯦꯔꯣꯜ ꯑꯃ ꯊꯣꯛꯂꯛꯇꯨꯅ ꯋꯥꯐꯝ ꯑꯁꯤ ꯌꯥꯝꯅ ꯃꯌꯦꯛ ꯁꯦꯡꯅ ꯄꯜꯂꯛꯈꯤꯕꯅꯤ꯫ ꯊꯧꯔꯝ ꯑꯗꯨꯗ ꯃꯍꯥꯛꯅ ꯐꯣꯡꯗꯣꯛꯈꯤꯕꯁꯤꯡꯒꯤ ꯃꯅꯨꯡꯗ ꯑꯣꯛꯇꯣꯕꯔ ꯊꯥꯗꯒꯤ ꯍꯧꯗꯨꯅ ꯍꯥꯟꯅ ꯆꯌꯣꯜ ꯑꯃꯗ ꯅꯨꯃꯤꯠ 6ꯅꯤ ꯋꯥꯔꯀꯤꯡ ꯗꯦꯖ ꯑꯣꯏꯔꯝꯕ ꯑꯗꯨꯒꯨꯝꯅ ꯑꯃꯨꯛ ꯍꯟꯅ ꯑꯣꯏꯍꯟꯅꯅꯕ ꯂꯩꯉꯥꯛꯅ ꯄꯥꯟꯗꯝ ꯊꯝꯂꯤ꯫ ꯃꯁꯤ ꯆꯠꯅꯔꯕꯗꯤ ꯊꯥꯡꯖ ꯅꯨꯃꯤꯠ ꯁꯨꯇꯤ ꯑꯣꯏꯔꯛꯂꯣꯏ꯫ ꯃꯅꯤꯄꯨꯔ ꯑꯁꯤ ꯍꯧꯈꯤꯕ ꯆꯍꯤ 6 ꯂꯣꯝꯗ ꯃꯤꯌꯥꯝꯒꯤ ꯃꯇꯦꯡꯒ ꯂꯣꯏꯅꯅ ꯌꯥꯝꯅꯃꯛ ꯈꯨꯃꯥꯡ ꯆꯥꯎꯁꯤꯟꯕ ꯉꯝꯂꯛꯂꯦ꯫ ꯑꯗꯨꯕꯨ ꯂꯥꯏꯕꯛ ꯊꯤꯕꯗꯒꯤ ꯏꯔꯥꯡ ꯑꯁꯤꯅ ꯃꯔꯝ ꯑꯣꯏꯔꯒ ꯊꯥ ꯈꯔ ꯑꯁꯤ ꯃꯅꯤꯡ ꯍꯟꯗꯨꯅ ꯁꯣꯠꯊꯗꯨꯅ ꯂꯩꯔꯦ꯫ ꯍꯤꯔꯝ ꯑꯁꯤꯗ ꯁꯣꯠꯊꯔꯤꯕꯁꯤꯡ ꯑꯁꯤ ꯃꯦꯟꯈꯠꯄ ꯉꯝꯅꯕ ꯂꯩꯉꯥꯛꯀꯤ ꯏꯝꯄ꯭ꯂꯣꯌꯤꯁꯤꯡꯅ ꯍꯦꯟꯅ ꯀꯟꯅ ꯍꯣꯠꯅꯕ ꯃꯊꯧ ꯇꯥꯔꯦ ꯍꯥꯏꯈꯤꯕꯅꯤ꯫ ꯑꯗꯨꯕꯨ ꯆꯤꯐ ꯃꯤꯅꯤꯁꯇꯔꯅ ꯋꯥꯐꯝ ꯑꯁꯤ ꯐꯣꯡꯗꯣꯛꯈ꯭ꯔꯕꯁꯨ ꯁ꯭ꯇꯦꯠ ꯂꯩꯉꯥꯛꯀꯤ ꯂꯣꯏꯁꯪ ꯑꯌꯥꯝꯕꯗ ꯊꯥꯡꯖ ꯅꯨꯃꯤꯠꯁꯤꯡ ꯁꯨꯇꯤ ꯑꯣꯏꯅꯔꯤ꯫ ꯊꯧꯗꯣꯛ ꯑꯁꯤꯒ ꯃꯔꯤ ꯂꯩꯅꯅ ꯁ꯭ꯇꯦꯠ ꯂꯩꯉꯥꯛꯀꯤ ꯑꯦꯝꯄ꯭ꯂꯣꯌꯤ ꯈꯔꯗ ꯍꯪꯂꯨꯕꯗ ꯊꯥꯡꯖ ꯅꯨꯃꯤꯠ ꯁꯨꯇꯤ ꯑꯣꯏꯔꯔꯣꯏ ꯍꯥꯏꯕꯒꯤ ꯋꯥꯐꯝ ꯃꯔꯤ ꯂꯩꯅꯕ ꯗꯤꯄꯥꯔꯠꯃꯦꯟꯠꯅ ꯆꯞ ꯆꯥꯅ ꯑꯣꯔꯗꯔ ꯑꯃ ꯊꯣꯛꯂꯛꯄ ꯂꯩꯇ꯭ꯔꯤ ꯍꯥꯏꯔꯛꯈꯤ꯫ ꯑꯗꯨꯝ ꯑꯣꯏꯅꯃꯛ, ꯋꯥꯔꯀꯤꯡ ꯗꯦꯖ ꯇꯦꯟꯁꯤꯜꯂꯛꯄꯅ ꯃꯤꯌꯥꯝꯅ ꯃꯊꯧ ꯇꯥꯕ ꯗꯣꯀꯨꯃꯦꯟꯠꯁꯤꯡ ꯇꯥꯟꯊꯣꯛꯄ ꯑꯃꯁꯨꯡ ꯃꯔꯤ ꯂꯩꯅꯕ ꯐꯥꯏꯜꯁꯤꯡ ꯄꯟꯊꯗꯅ ꯊꯥꯗꯣꯛ ꯊꯥꯖꯤꯟ ꯇꯧꯕꯗꯗꯤ ꯈꯝ ꯊꯦꯡꯅ ꯑꯋꯥꯕ ꯃꯥꯌꯣꯛꯅꯔꯤ꯫ ꯆꯌꯣꯜ ꯑꯃꯗ ꯅꯨꯃꯤꯠ 5ꯅꯤ ꯈꯛꯇꯃꯛ ꯋꯥꯔꯀꯤꯡ ꯗꯦꯖ ꯑꯣꯏꯔꯒꯅꯤ ꯍꯥꯏꯕ ꯋꯥꯔꯦꯞ ꯑꯁꯤ ꯃꯃꯥꯡꯒꯤ ꯀꯨꯝꯖꯥ ꯏꯪ 2022ꯒꯤ ꯃꯥꯔꯆ 22ꯗ ꯄꯥꯡꯊꯣꯛꯈꯤꯕ ꯀꯦꯕꯤꯅꯦꯠ ꯃꯤꯐꯝꯅ ꯋꯥꯔꯦꯞ ꯂꯧꯔꯒ ꯆꯍꯤ ꯑꯗꯨꯒꯤ ꯑꯦꯄ꯭ꯔꯤꯜꯗꯒꯤ ꯆꯠꯅꯕ ꯍꯧꯔꯛꯈꯤꯕꯅꯤ꯫ ꯑꯗꯨꯝ ꯑꯣꯏꯅꯃꯛ, ꯆꯤꯐ ꯃꯤꯅꯤꯁꯇꯔꯅ ꯊꯥꯡꯖ ꯅꯨꯃꯤꯠ ꯁꯨꯇꯤ ꯊꯥꯔꯔꯣꯏ ꯍꯥꯏꯕ ꯋꯥꯐꯝ ꯐꯣꯡꯗꯣꯛꯈꯤꯕ ꯊꯥ 2 ꯍꯦꯜꯂꯕꯁꯨ ꯋꯥꯐꯝ ꯑꯁꯤꯒ ꯃꯔꯤ ꯂꯩꯅꯕ ꯊꯕꯛꯇ ꯑꯣꯟꯊꯣꯛꯅꯕꯒꯤ ꯑꯣꯔꯗꯔ ꯊꯣꯛꯄ ꯂꯩꯇ꯭ꯔꯤ ꯍꯥꯏꯔꯤ꯫ ꯑꯇꯣꯞꯄ ꯄꯥꯎ ꯑꯃꯗꯅ, ꯂꯩꯊꯥ ꯀꯨꯀꯤ ꯈꯨꯜꯗ ꯊꯋꯥꯏꯅ ꯄꯣꯟꯊꯥ ꯄꯤꯈ꯭ꯔꯕ ꯑꯊꯧꯕ 13ꯒꯤ ꯃꯐꯝꯗ ꯄꯤꯔꯣꯏꯅꯕ ꯄꯥꯎꯗꯝ 11ꯁꯨꯕ꯫ ꯏꯪꯈꯣꯜ ꯂꯩꯖꯗꯕꯅꯤꯅ ꯏꯆꯥꯒꯤ ꯅꯤꯡꯁꯤꯡ ꯐꯨꯔꯥ ꯑꯃ ꯁꯥꯅꯤꯡꯂꯕꯁꯨ ꯁꯥꯕ ꯐꯪꯂꯣꯏꯗꯧꯔꯤ ꯏꯃꯨꯡ꯫ ꯍꯦꯝꯆꯥꯟ ꯅꯤꯡꯊꯧꯖꯝ ꯔꯣꯅꯦꯜ ꯌꯨꯝꯅꯥꯝ꯫ ꯐꯣꯇꯣ ꯑꯁꯤꯗ ꯅꯤꯡꯊꯧꯖꯝ ꯇꯣꯝꯕ, ꯄꯣꯛꯄ ꯇꯥꯡ 23 ꯊꯥ 3 ꯏꯪ 1997, ꯂꯩꯈꯤꯗꯕ ꯇꯥꯡ 4 ꯊꯥ 12 ꯏꯪ 2023꯫ ꯊꯥ ꯑꯁꯤꯒꯤ 4ꯗ ꯇꯦꯡꯅꯧꯄꯜ ꯗꯤꯁꯇ꯭ꯔꯤꯛꯀꯤ ꯂꯩꯊꯥꯎ ꯀꯨꯀꯤ ꯈꯨꯜꯗ ꯀꯨꯀꯤ ꯃꯤꯂꯤꯇꯦꯟꯠꯁꯤꯡꯅ ꯇꯝꯊꯤꯕ ꯃꯑꯣꯡꯗ ꯍꯥꯠꯇꯣꯛꯈ꯭ꯔꯕ ꯃꯤꯇꯩ ꯃꯆꯥ 13ꯒꯤ ꯏꯃꯨꯡꯒꯤ ꯃꯤꯑꯣꯏꯁꯤꯡꯒ ꯃꯊꯪ ꯃꯊꯪ ꯎꯅꯔꯛꯄꯒꯤ ꯃꯅꯨꯡꯗ ꯊꯧꯗꯣꯛ ꯑꯁꯤꯗ ꯂꯩꯈꯤꯗ꯭ꯔꯕ 13ꯒꯤ ꯃꯅꯨꯡꯗ ꯅꯤꯡꯊꯧꯖꯝ ꯇꯣꯝꯕ ꯃꯩꯇꯩꯗꯤ ꯃꯁꯥꯒꯤ ꯌꯨꯝ ꯏꯪꯈꯣꯜ ꯂꯩꯔꯝꯗ꯭ꯔꯦ꯫ ꯃꯔꯝ ꯑꯁꯤꯅ ꯑꯄꯣꯛꯄꯤ ꯃꯃꯥꯅ ꯃꯆꯥꯒꯤꯗꯃꯛ ꯅꯤꯡꯁꯤꯡ ꯐꯨꯔꯥ ꯑꯃ ꯁꯥꯅꯤꯡꯂꯕꯁꯨ ꯁꯥꯕ ꯐꯪꯂꯣꯏꯗꯧꯔꯦ ꯍꯥꯏꯅ ꯃꯃꯤꯠꯇ ꯃꯄꯤ ꯇꯥꯅ ꯐꯣꯡꯗꯣꯔꯛꯂꯤ꯫ ꯃꯦ 3ꯗꯒꯤ ꯇꯝꯊꯤꯔꯕ ꯂꯥꯟ ꯍꯧꯔꯛꯇ꯭ꯔꯤꯉꯩꯒꯤ ꯃꯥꯡꯑꯣꯏꯅꯅ ꯄꯇꯥ ꯇꯥꯁꯤꯟꯕ ꯌꯥꯗꯕ ꯆꯤꯡꯈꯣꯡꯒꯤ ꯃꯐꯝ ꯑꯃꯗ ꯂꯩꯔꯛꯈꯤꯕꯅꯤ꯫ ꯑꯗꯨꯕꯨ ꯇꯝꯊꯤꯔꯕ ꯂꯥꯟ ꯑꯁꯤ ꯍꯧꯔꯛꯄꯗꯒꯤ ꯃꯐꯝ ꯑꯗꯨꯁꯨ ꯊꯥꯗꯣꯛꯇꯨꯅ ꯆꯦꯜꯂꯨꯔꯕ ꯃꯇꯨꯡ ꯍꯧꯖꯤꯛꯅ ꯃꯄꯨꯔꯣꯏꯕꯒꯤ ꯃꯅꯥꯎꯅꯨꯄꯥꯒꯤ ꯂꯧꯕꯨꯛꯇ ꯗꯝꯕꯨꯔ ꯈꯔ ꯈꯟꯗꯨꯅ ꯈꯥꯖꯤꯜꯂꯒ ꯂꯩꯔꯝꯈꯤ꯫ ꯃꯈꯣꯏꯅ ꯆꯪꯖꯐꯝ ꯂꯧꯔꯛꯂꯤꯕ ꯃꯐꯝ ꯑꯁꯤ ꯁꯥꯏꯇꯣꯟ ꯁꯂꯥꯟ ꯀꯣꯟꯖꯤꯜ ꯄꯥꯔꯠ 2ꯒꯤ ꯃꯅꯨꯡ ꯆꯟꯕꯅꯤ꯫ ꯑꯄꯣꯛꯄꯒꯤ ꯃꯤꯡ ꯂꯩꯈꯤꯗ꯭ꯔꯕ ꯅꯤꯡꯊꯧꯖꯝ ꯁ꯭ꯌꯥꯝ ꯀꯧꯏ, ꯑꯗꯨꯒ ꯑꯄꯣꯛꯄꯤꯒꯤ ꯃꯤꯡꯅ ꯅꯤꯡꯊꯧꯖꯝ ꯑꯣꯡꯕꯤ ꯁꯪꯕꯥꯅꯕꯤ ꯀꯧꯏ꯫ ꯃꯁꯥꯒꯤ ꯆꯞ ꯆꯥꯕ ꯌꯨꯝꯐꯝ ꯑꯃꯗ ꯐꯥꯎꯕ ꯂꯩꯕ ꯐꯪꯖꯈꯤꯗꯕ ꯇꯣꯝꯕ ꯃꯁꯥꯒꯤ ꯆꯍꯤ 26 ꯁꯨꯈ꯭ꯔꯦ꯫ ꯃꯆꯤꯜ ꯃꯅꯥꯎ ꯅꯨꯄꯥ ꯑꯅꯤ, ꯅꯨꯄꯤ ꯑꯃꯒꯤ ꯃꯅꯨꯡꯗ ꯃꯍꯥꯛꯅ ꯏꯇꯣꯟ ꯇꯣꯟꯕꯅꯤ꯫ ꯄꯣꯛꯃꯤꯟꯅꯕ ꯃꯌꯥꯝꯕ ꯅꯤꯡꯊꯧꯖꯝ ꯒꯣꯕꯤꯟꯅ ꯍꯥꯏ, ꯃꯅꯥꯎꯅꯨꯄꯥ ꯑꯁꯤ ꯄꯤꯛꯂꯤꯉꯩꯗꯒꯤ ꯍꯧꯅ ꯊꯧꯅꯥ ꯂꯩꯕ, ꯃꯔꯤꯡꯖꯦꯜ ꯈꯥꯕ ꯑꯃꯁꯨꯡ ꯑꯀꯤꯕ ꯌꯥꯎꯗꯅ ꯍꯧꯔꯛꯈꯤ꯫ ꯀ꯭ꯂꯥꯁ 1ꯗꯒꯤ 8 ꯐꯥꯎꯕ ꯁꯂꯥꯟ ꯀꯣꯟꯖꯤꯜꯗ ꯂꯩꯕ ꯆꯤꯡꯇꯝ ꯁꯅꯥ ꯖꯨꯅꯤꯌꯔ ꯍꯥꯏ ꯁ꯭ꯀꯨꯜꯗ ꯇꯝꯂꯛꯈꯤ꯫ ꯑꯗꯨꯕꯨ ꯏꯁꯥꯒꯤ ꯌꯨꯝ ꯏꯪꯈꯣꯜ ꯐꯥꯎꯕ ꯂꯩꯖꯕ ꯐꯪꯗꯕꯒꯤ ꯃꯊꯛꯇ ꯏꯃꯨꯡ ꯃꯅꯨꯡꯒꯤ ꯂꯩꯇ ꯂꯥꯏꯔꯅ ꯍꯦꯟꯖꯤꯜꯂꯛꯄꯗꯒꯤ ꯃꯈꯥ ꯇꯥꯅ ꯂꯥꯏꯔꯤꯛ ꯇꯝꯊꯕ ꯐꯪꯈꯤꯗ꯭ꯔꯦ꯫ ꯂꯥꯏꯔꯤꯛ ꯇꯝꯕꯒꯤ ꯃꯍꯨꯠꯇ ꯃꯌꯥꯝꯕꯒꯤ ꯃꯇꯨꯡ ꯏꯟꯗꯨꯅ ꯑꯐꯪ ꯑꯐꯪꯕ ꯊꯕꯛ ꯁꯨꯕ ꯍꯧꯔꯛꯈꯤ꯫ ꯑꯄꯣꯛꯄ ꯃꯄꯥꯅ ꯀꯨꯝꯖꯥ ꯏꯪ 2019ꯗ ꯂꯩꯈꯤꯗꯕꯗꯒꯤ ꯃꯌꯥꯝꯕꯒ ꯆꯠꯃꯤꯟꯅꯗꯨꯅ ꯊꯕꯛ ꯁꯨꯔꯒ ꯏꯃꯨꯡ ꯄꯨꯔꯛꯈꯤ꯫ ꯃꯈꯣꯏꯒꯤ ꯑꯣꯏꯕ ꯏꯪꯈꯣꯜ ꯑꯃ ꯂꯩꯖꯗꯨꯅ ꯌꯨꯝ ꯑꯃꯇꯪ ꯁꯥꯅꯕꯒꯤ ꯋꯥꯈꯜꯗ ꯕꯨꯜꯗꯣꯖꯔ ꯊꯧꯈꯤ ꯑꯃꯁꯨꯡ ꯋꯦꯜꯗꯤꯡꯒꯤ ꯋꯥꯔꯛꯁꯣꯞꯇ ꯌꯥꯎꯗꯨꯅ ꯁꯦꯜ ꯇꯥꯜꯂꯝꯈꯤ꯫ ꯑꯗꯨꯕꯨ ꯀꯥꯡꯂꯨꯞ ꯃꯁꯦꯜꯒꯤ ꯏꯔꯥꯡ ꯍꯧꯔꯛꯄꯗꯒꯤ ꯂꯥꯟꯖꯦꯟꯅꯕꯗ ꯃꯈꯣꯏꯁꯨ ꯌꯥꯎꯈꯤ꯫ ꯑꯍꯜ ꯑꯣꯏꯔꯕꯁꯤꯡ ꯑꯃꯁꯨꯡ ꯅꯨꯄꯤ ꯑꯉꯥꯡꯁꯤꯡ ꯁꯥꯐꯒꯗꯕ ꯃꯐꯝꯗ ꯊꯩꯗꯣꯛꯈ꯭ꯔꯒ ꯅꯨꯄꯥꯁꯤꯡꯅ ꯈꯨꯜ ꯉꯥꯛꯇꯨꯅ ꯂꯩꯍꯧꯈꯤ꯫ ꯊꯕꯛ ꯏꯪꯈꯥꯡ ꯁꯨꯐꯝ ꯅꯣꯝꯐꯝꯁꯨ ꯂꯩꯔꯛꯇ꯭ꯔꯕ ꯇꯣꯝꯕ ꯈꯨꯜ ꯉꯥꯛꯄ ꯌꯥꯎꯗꯨꯅ ꯀꯨꯀꯤ ꯃꯤꯂꯤꯇꯦꯟꯠꯁꯤꯡꯒ ꯊꯦꯡꯅꯅꯕ ꯇ꯭ꯔꯦꯅꯤꯡꯁꯤꯡꯗ ꯁꯔꯨꯛ ꯌꯥꯈꯤ꯫ ꯃꯍꯥꯛꯅ ꯂꯩꯔꯛꯈꯤꯕ ꯁꯂꯥꯟ ꯀꯣꯟꯖꯤꯜ ꯈꯛꯇ ꯅꯠꯇꯅ ꯇꯨꯔꯨꯕꯨꯡ, ꯅꯥꯄꯠ, ꯇꯥꯡꯖꯦꯡꯅꯆꯤꯡꯕꯗ ꯐꯥꯎꯕ ꯆꯠꯇꯨꯅ ꯈꯨꯜ ꯉꯥꯛꯄꯗ ꯁꯔꯨꯛ ꯌꯥꯈꯤ꯫ ꯌꯨꯝꯗꯒꯤ ꯈꯨꯜ ꯉꯥꯛꯄ ꯆꯠꯂꯤꯕꯅꯤ ꯍꯥꯏꯗꯨꯅ ꯊꯣꯛꯈꯤꯕꯗꯒꯤ ꯑꯗꯨꯃꯛ ꯍꯟꯖꯤꯜꯂꯛꯈꯤꯗ꯭ꯔꯦ꯫ ꯑꯗꯨꯃꯥꯏꯅꯃꯛ ꯃꯔꯛ ꯃꯔꯛꯇ ꯇꯦꯂꯤꯐꯣꯟ ꯇꯧꯔꯛꯇꯨꯅ ꯏꯃꯨꯡꯒꯤ ꯃꯤꯑꯣꯏꯁꯤꯡꯒ ꯋꯥꯔꯤ ꯁꯥꯟꯅꯕ ꯌꯥꯎꯈꯤ꯫ ꯑꯗꯨꯕꯨ ꯑꯔꯣꯏꯕ ꯑꯣꯏꯅ ꯃꯃꯥꯡ ꯊꯥꯒꯤ 24ꯗ ꯃꯃꯥꯒ ꯇꯦꯂꯤꯐꯣꯟꯗ ꯋꯥꯔꯤ ꯁꯥꯟꯅꯕꯗ ꯃꯍꯥꯛꯄꯨ ꯌꯨꯝꯗ ꯍꯜꯂꯛꯅꯕ ꯃꯃꯥꯅ ꯍꯥꯏꯈꯤ꯫ ꯏꯔꯥꯡꯁꯨ ꯈꯔ ꯅꯦꯝꯊꯔꯛꯂꯕꯅꯤꯅ ꯌꯨꯝꯗ ꯍꯜꯂꯛꯂꯣ ꯍꯥꯏꯔꯨꯕꯗ ꯃꯍꯥꯛꯅ, "ꯏꯃꯥ, ꯂꯥꯟ ꯑꯁꯤ ꯍꯧꯕꯗ ꯉꯥꯏꯔꯤ, ꯑꯩ ꯅꯣꯡꯃ ꯁꯣꯏꯗꯅ ꯍꯜꯂꯛꯀꯅꯤ꯫ ꯏꯃꯥ ꯅꯨꯡꯉꯥꯏꯅ ꯂꯩꯌꯨ" ꯍꯥꯏꯔꯛꯈꯤ꯫ ꯑꯗꯨꯕꯨ ꯃꯍꯥꯛꯇꯤ ꯊꯋꯥꯏ ꯌꯥꯎꯗ꯭ꯔꯕ ꯍꯛꯆꯥꯡ ꯑꯣꯏꯅ ꯍꯜꯂꯛꯈ꯭ꯔꯦ ꯍꯥꯏꯔꯛꯈꯤ꯫ ꯑꯔꯥꯞꯄ ꯃꯐꯝ ꯑꯃꯗ ꯆꯠꯀꯅꯤ ꯍꯥꯏꯕꯒꯤ ꯋꯥꯐꯝ ꯀꯔꯤꯃꯠꯇ ꯐꯣꯡꯗꯣꯔꯝꯈꯤꯗꯦ꯫ ꯑꯔꯣꯏꯕ ꯑꯣꯏꯅ ꯅꯕꯦꯝꯕꯔ 24ꯗ ꯃꯆꯥꯒꯤ ꯈꯣꯟꯖꯦꯜ ꯇꯥꯈ꯭ꯔꯕ ꯃꯇꯨꯡ, ꯊꯥ ꯑꯁꯤꯒꯤ 4ꯗ ꯃꯤꯇꯩ ꯃꯆꯥ 13 ꯀꯨꯀꯤꯁꯤꯡꯅ ꯍꯥꯠꯂꯦ ꯍꯥꯏꯕꯒꯤ ꯄꯥꯎ ꯇꯥꯈꯤ꯫ ꯑꯗꯨꯕꯨ ꯂꯩꯈꯤꯗ꯭ꯔꯕꯁꯤꯡ ꯑꯗꯨꯒꯤ ꯃꯅꯨꯡꯗ ꯃꯆꯥꯅꯨꯄꯥ ꯌꯥꯎꯔꯝꯒꯅꯤ ꯍꯥꯏꯕ ꯊꯥꯖꯈꯤꯗꯦ꯫ ꯑꯗꯨꯃꯥꯏꯅꯃꯛ ꯃꯊꯪꯒꯤ ꯅꯨꯃꯤꯠ ꯊꯥ ꯑꯁꯤꯒꯤ 5ꯒꯤ ꯅꯨꯡꯊꯤꯜꯗ ꯃꯃꯥꯟꯅꯕ ꯑꯃꯅ ꯐꯦꯁꯕꯨꯛꯇ ꯂꯩꯈꯤꯗ꯭ꯔꯕ ꯃꯤꯑꯣꯏ 13ꯒꯤ ꯐꯣꯇꯣ ꯊꯥꯒꯠꯂꯛꯄꯗ ꯃꯍꯥꯛ ꯃꯥꯟꯕ ꯌꯥꯎꯏ ꯍꯥꯏꯅ ꯍꯥꯏꯅꯔꯛꯄꯗꯒꯤ ꯆꯤꯡꯅꯗꯨꯅ ꯖꯦꯅꯤꯝꯁꯀꯤ ꯃꯤꯔꯦꯜ ꯁꯪꯗ ꯆꯠꯇꯨꯅ ꯌꯦꯡꯂꯨꯕꯗ ꯃꯆꯥ ꯑꯇꯣꯟꯕꯒꯤ ꯊꯋꯥꯏ ꯌꯥꯎꯗ꯭ꯔꯕ ꯍꯛꯆꯥꯡ ꯌꯥꯎꯔꯝꯈꯤꯕꯅꯤ ꯍꯥꯏꯔꯤ꯫ ꯂꯩꯈꯤꯗ꯭ꯔꯕꯒꯤ ꯏꯃꯨꯡꯒꯤ ꯃꯤꯑꯣꯏꯁꯤꯡꯅ ꯃꯅꯤꯄꯨꯔ ꯂꯩꯉꯥꯛꯇ ꯐꯣꯡꯗꯣꯔꯛꯈꯤꯕꯗꯤ ꯂꯥꯟ ꯑꯁꯤ ꯈꯔ ꯊꯨꯅ ꯂꯣꯏꯁꯤꯟꯅꯅꯕ ꯍꯣꯠꯅꯕꯤꯌꯨ, ꯑꯗꯨꯒ ꯃꯁꯥꯒꯤ ꯌꯨꯝ ꯏꯪꯈꯣꯜ ꯐꯥꯎꯕ ꯂꯩꯖꯈꯤꯗꯕ ꯃꯆꯥꯅꯨꯄꯥꯒꯤ ꯑꯉꯝꯕ ꯃꯇꯦꯡ ꯄꯥꯡꯕꯤꯌꯨ ꯍꯥꯏꯗꯨꯅ ꯃꯃꯤꯠꯇ ꯃꯄꯤ ꯇꯥꯅ ꯇꯦꯡꯊꯥꯔꯛꯈꯤ꯫ ꯑꯇꯣꯞꯄ ꯄꯥꯎ ꯑꯃꯅ, ꯆꯨꯔꯆꯥꯟꯄꯨꯔꯗ ꯀꯥꯡꯂꯨꯞ ꯃꯁꯦꯜ ꯈꯨꯠ ꯊꯣꯛꯅꯔꯛꯄꯗꯒꯤ ꯀꯥꯔꯐ꯭ꯌꯨ ꯊꯝꯈ꯭ꯔꯦ꯫ ꯉꯁꯤ ꯅꯨꯡꯊꯤꯜ ꯑꯊꯦꯡꯕꯗ ꯆꯨꯔꯆꯥꯟꯄꯨꯔ ꯗꯤꯁꯇ꯭ꯔꯤꯛꯀꯤ ꯗꯤꯁꯇ꯭ꯔꯤꯛ ꯃꯦꯖꯤꯁꯇ꯭ꯔꯦꯠ ꯇꯔꯨꯟ ꯀꯨꯃꯥꯔ ꯑꯦꯁꯅ ꯊꯣꯛꯈꯤꯕ ꯑꯣꯔꯗꯔ ꯑꯃꯗ ꯆꯨꯔꯆꯥꯟꯄꯨꯔ ꯗꯤꯁꯇ꯭ꯔꯤꯛ ꯄꯨꯝꯅꯃꯛ, ꯃꯔꯨꯑꯣꯏꯅ ꯊꯤꯡꯀꯥꯡꯐꯥꯏ ꯈꯨꯜ ꯑꯃꯁꯨꯡ ꯃꯁꯤꯒꯤ ꯑꯀꯣꯏꯕꯗ ꯂꯩꯔꯤꯕ ꯃꯐꯝꯁꯤꯡꯗ ꯉꯁꯤꯗꯒꯤ ꯍꯧꯔꯗꯨꯅ ꯊꯥ 2ꯒꯤ ꯑꯣꯏꯅ ꯃꯊꯪ ꯆꯍꯤꯒꯤ ꯐꯦꯕ꯭ꯔꯨꯋꯥꯔꯤ 18 ꯐꯥꯎꯕ CrPC 1973ꯒꯤ ꯁꯦꯛꯁꯟ 144 ꯀ꯭ꯂꯣꯖ 2ꯒꯤ ꯃꯈꯥꯗ ꯀꯥꯔꯐ꯭ꯌꯨꯒꯤ ꯑꯊꯤꯡꯕ ꯊꯝꯖꯤꯟꯈ꯭ꯔꯦ꯫ ꯑꯣꯔꯗꯔ ꯑꯁꯤꯅ ꯐꯣꯡꯗꯣꯛꯄꯒꯤ ꯃꯇꯨꯡ ꯏꯟꯅ ꯉꯁꯤꯃꯛ ꯆꯨꯔꯆꯥꯟꯄꯨꯔ ꯗꯤꯁꯇ꯭ꯔꯤꯛ ꯄꯨꯂꯤꯁꯀꯤ SPꯅ ꯄꯤꯔꯛꯈꯤꯕ ꯔꯤꯄꯣꯔꯠ ꯑꯃꯗ ꯆꯨꯔꯆꯥꯟꯄꯨꯔꯗ ꯂꯩꯔꯤꯕ ꯃꯤꯑꯣꯏꯁꯤꯡꯒꯤ ꯀꯥꯡꯂꯨꯞ ꯑꯅꯤꯒꯤ ꯃꯔꯛꯇ ꯈꯨꯠ ꯊꯣꯛꯅꯕꯒꯤ ꯊꯧꯗꯣꯛꯁꯤꯡ ꯊꯣꯛꯄꯒ ꯂꯣꯏꯅꯅ ꯊꯧꯗꯣꯛ ꯑꯁꯤ ꯆꯨꯔꯆꯥꯟꯄꯨꯔꯒꯤ ꯇꯥꯎꯟ ꯑꯦꯔꯤꯌꯥ ꯌꯥꯎꯅ ꯃꯐꯝ ꯈꯔꯗꯁꯨ ꯊꯣꯛꯂꯦ꯫ ꯃꯔꯨꯑꯣꯏꯅ ꯊꯤꯡꯀꯥꯡꯐꯥꯏ ꯈꯨꯜꯗ ꯊꯣꯛꯂꯦ ꯍꯥꯏꯔꯤ꯫ ꯃꯔꯝ ꯑꯁꯤꯅ ꯑꯁꯤꯒꯨꯝꯕ ꯊꯧꯗꯣꯛꯁꯤꯡ ꯑꯁꯤ ꯃꯈꯥ ꯇꯥꯅ ꯊꯣꯛꯍꯟꯗꯅꯕꯒꯤꯗꯃꯛ ꯗꯤꯁꯇ꯭ꯔꯤꯛ ꯃꯦꯖꯤꯁꯇ꯭ꯔꯦꯠꯅ ꯀꯥꯔꯐ꯭ꯌꯨꯒꯤ ꯑꯊꯤꯡꯕ ꯑꯁꯤ ꯈꯨꯗꯛꯇꯒꯤ ꯊꯝꯖꯤꯟꯈꯤꯕꯅꯤ ꯍꯥꯏꯔꯤ꯫ ꯑꯗꯨꯝ ꯑꯣꯏꯅꯃꯛ ꯑꯊꯤꯡꯕ ꯑꯁꯤꯗ ꯂꯣ ꯑꯦꯟ ꯑꯣꯔꯗꯔ ꯉꯥꯛꯂꯤꯕ ꯑꯃꯁꯨꯡ ꯑꯦꯁꯦꯟꯁꯤꯌꯦꯜ ꯁꯔꯚꯤꯁꯀꯤ ꯑꯦꯖꯦꯟꯁꯤꯁꯤꯡꯗꯤ ꯀꯣꯟꯁꯤꯜꯂꯣꯏ ꯍꯥꯏꯔꯤ꯫ ꯅꯍꯥꯔꯣꯜꯒꯤ ꯊꯧꯗꯥꯡ ꯄꯥꯎꯆꯦꯗꯨꯅ ꯑꯁꯨꯝꯅ ꯔꯤꯄꯣꯔꯠ ꯇꯧꯔꯤ꯫ ꯀꯨꯀꯤ ꯄꯥꯏꯇꯦ ꯎꯪꯈꯠꯅꯈ꯭ꯔꯦ꯫ ꯆꯨꯔꯆꯥꯟꯄꯨꯔ ꯗꯤꯁꯇ꯭ꯔꯤꯛꯀꯤ ꯃꯐꯝ ꯑꯃꯗ ꯀꯨꯀꯤ ꯑꯃꯁꯨꯡ ꯄꯥꯏꯇꯦ ꯐꯨꯔꯨꯞꯀꯤ ꯇꯣꯉꯥꯟ ꯇꯣꯉꯥꯟꯕ ꯃꯤꯑꯣꯏꯁꯤꯡ ꯎꯪꯈꯠꯅꯕꯒꯤ ꯊꯧꯗꯣꯛ ꯉꯁꯤ ꯊꯣꯛꯈ꯭ꯔꯦ꯫ ꯍꯥꯏꯔꯤꯕ ꯊꯧꯗꯣꯛ ꯑꯁꯤ ꯁꯣꯁꯤꯌꯦꯜ ꯃꯤꯗꯤꯌꯥ ꯐꯦꯁꯕꯨꯛꯇ ꯚꯥꯏꯔꯦꯜ ꯆꯠꯂꯛꯄꯒ ꯂꯣꯏꯅꯅ ꯊꯧꯗꯣꯛ ꯑꯗꯨꯒꯤ ꯃꯇꯥꯡꯗ ꯑꯇꯣꯞꯄ ꯃꯤꯑꯣꯏꯁꯤꯡꯕꯨ ꯈꯪꯍꯟꯅꯕꯒꯤ ꯑꯇꯝꯅꯅ ꯃꯈꯣꯏ ꯃꯁꯦꯜꯒꯤ ꯃꯔꯛꯇ ꯊꯥꯗꯣꯔꯛꯄ ꯚꯤꯗꯤꯑꯣ ꯀ꯭ꯂꯤꯞ ꯑꯣꯏꯒꯅꯤ ꯍꯥꯏꯅ ꯆꯤꯡꯅꯔꯤ꯫ ꯊꯧꯗꯣꯛ ꯑꯗꯨꯅ ꯀꯨꯀꯤ ꯑꯃꯁꯨꯡ ꯄꯥꯏꯇꯦ ꯑꯅꯤꯒꯤ ꯃꯔꯛꯇ ꯃꯃꯥꯡꯊꯛꯇꯒꯤ ꯎꯪꯈꯠꯅꯕ ꯐꯤꯕꯝꯗ ꯂꯥꯛꯈꯤꯕꯗꯨ ꯃꯌꯦꯛ ꯁꯦꯡꯅ ꯎꯠꯊꯣꯛꯂꯕ꯭ꯔꯥ ꯍꯥꯏꯕꯒꯤ ꯆꯤꯡꯅꯕ ꯃꯃꯤ ꯇꯥꯔꯤ ꯍꯥꯏꯅꯁꯨ ꯄꯥꯎꯁꯤꯗ ꯃꯈꯥ ꯇꯥꯅꯁꯨ ꯄꯜꯂꯛꯂꯤ꯫ ꯑꯃꯔꯣꯝꯗꯅ, ꯇꯣꯜ ꯇꯦꯛꯁ ꯍꯦꯟꯒꯠꯅ ꯂꯧꯔꯤꯕꯁꯤ ꯂꯩꯉꯥꯛꯅ ꯊꯤꯡꯗ꯭ꯔꯕꯗꯤ ꯗ꯭ꯔꯥꯏꯚꯔꯁꯤꯡꯅ ꯁ꯭ꯇꯤꯌꯔꯤꯡ ꯄꯥꯏꯗꯕꯒꯤ ꯐꯤꯔꯦꯞ ꯂꯧꯔꯛꯀꯅꯤ, ꯗ꯭ꯔꯥꯏꯚꯔꯁ ꯌꯨꯅꯤꯌꯟ꯫ ꯍꯧꯖꯤꯛ ꯃꯅꯤꯄꯨꯔ ꯃꯩ ꯍꯧꯗꯨꯅ ꯆꯥꯛꯂꯤꯉꯩꯗ ꯃꯤꯌꯥꯝꯒꯤ ꯆꯥꯅ ꯊꯛꯅꯕ ꯌꯥꯎꯅ ꯅꯣꯡꯃꯒꯤ ꯃꯊꯧ ꯇꯥꯕ ꯄꯣꯠꯂꯝꯁꯤꯡ ꯗ꯭ꯔꯥꯏꯚꯔꯁꯤꯡꯅ ꯃꯄꯥꯟꯒꯤ ꯁ꯭ꯇꯦꯠꯁꯤꯡꯗꯒꯤ ꯄꯨꯁꯤꯜꯂꯛꯇꯨꯅ ꯃꯤꯌꯥꯝꯒꯤ ꯑꯋꯥꯕ ꯈꯔꯗ ꯑꯣꯏꯔꯕꯁꯨ ꯃꯦꯟꯁꯤꯟꯅꯅꯕ ꯍꯣꯠꯅꯔꯤꯉꯩ ꯆꯩꯔꯛꯇ ꯇꯝꯄꯥꯛꯀꯤ ꯗꯤꯁꯇ꯭ꯔꯤꯛ ꯇꯔꯨꯛꯀꯤ ꯇꯣꯉꯥꯟ ꯇꯣꯉꯥꯟꯕ ꯃꯐꯝꯁꯤꯡꯗ ꯂꯩꯕ ꯇꯣꯜ ꯇꯦꯛꯁꯁꯤꯡꯅ ꯃꯔꯝ ꯆꯥꯗꯅ ꯁꯦꯜ ꯍꯦꯟꯒꯠꯅ ꯂꯧꯔꯛꯄꯗꯒꯤ ꯉꯥꯏꯍꯥꯛ ꯂꯩꯇꯅ ꯈꯠꯅ ꯆꯩꯅꯕ ꯑꯃꯗꯤ ꯃꯨꯛꯅꯕ ꯊꯣꯛꯂꯛꯄꯗꯒꯤ ꯈꯨꯗꯣꯡꯆꯥꯗꯕ ꯃꯥꯌꯣꯛꯅꯔꯤ ꯍꯥꯏꯅ All Manipur Road Transport Drivers and Motor Workers Unionꯒꯤ secretary general ꯃꯥꯏꯃꯣꯝ ꯑꯅꯤꯜꯅ ꯐꯣꯡꯗꯣꯔꯛꯂꯤ꯫ ꯃꯍꯥꯛꯅ ꯍꯥꯏ, ꯆꯀꯥ ꯇꯔꯨꯛ ꯄꯥꯟꯕ ꯇ꯭ꯔꯛꯀꯤꯅ ꯈꯂꯤꯗ ꯂꯨꯄꯥ 50 ꯂꯧꯔꯒ ꯄꯣꯠꯆꯩ ꯄꯨꯔꯛꯄꯅ ꯂꯨꯄꯥ 100 ꯂꯧꯔꯦ꯫ ꯆꯀꯥ 10ꯗꯒꯤ 16 ꯄꯥꯟꯕ ꯒꯥꯔꯤꯅ ꯃꯊꯪꯁꯤꯅ ꯂꯨꯄꯥ 150ꯗꯒꯤ 300, ꯑꯗꯨꯒ ꯇ꯭ꯔꯦꯂꯔ ꯑꯁꯥꯡꯕ ꯒꯥꯔꯤꯒꯤꯁꯨ ꯂꯨꯄꯥ 150ꯗꯒꯤ 300 ꯐꯥꯎꯕ ꯂꯧꯔꯦ꯫ ꯑꯗꯨꯝ ꯑꯣꯏꯅꯃꯛ ꯇꯣꯜ ꯇꯦꯛꯁ ꯈꯔꯗ ꯃꯔꯝ ꯆꯥꯗꯅ ꯑꯃꯁꯨꯡ ꯒꯥꯔꯤꯒꯤ ꯕꯣꯗꯤꯒꯤ ꯀꯟꯗꯤꯁꯟ ꯌꯦꯡꯗꯅ ꯂꯨꯄꯥ 150ꯗꯒꯤ 500 ꯐꯥꯎꯕ ꯂꯧꯔꯛꯄꯅ ꯇꯣꯜ ꯇꯦꯛꯁꯀꯤ ꯃꯤꯑꯣꯏꯁꯤꯡꯒ ꯗ꯭ꯔꯥꯏꯚꯔꯁꯤꯡꯒꯒꯤ ꯃꯔꯛꯇ ꯌꯥꯝꯅ ꯇꯣꯏꯅ ꯈꯠꯅ ꯆꯩꯅꯕ ꯊꯣꯛꯂꯦ꯫ ꯍꯥꯏꯔꯤꯕ ꯊꯧꯑꯣꯡ ꯑꯁꯤꯒꯤ ꯃꯇꯥꯡꯗ ꯃꯃꯥꯡ ꯆꯍꯤꯗꯁꯨ ꯌꯨꯅꯤꯌꯟꯒꯤ ꯃꯥꯏꯀꯩꯗꯒꯤ ꯆꯤꯐ ꯃꯤꯅꯤꯁꯇꯔꯗ ꯑꯏꯕ ꯆꯦꯔꯣꯜ ꯄꯤꯁꯤꯟꯗꯨꯅ ꯋꯥꯀꯠꯈꯤꯕ ꯂꯩꯈ꯭ꯔꯦ ꯍꯥꯏꯔꯤ꯫ ꯇꯝꯄꯥꯛꯀꯤ ꯗꯤꯁꯇ꯭ꯔꯤꯛ ꯇꯔꯨꯛꯇ ꯄꯨꯟꯅ ꯇꯣꯜ ꯇꯦꯛꯁ ꯂꯧꯐꯝ 36 ꯂꯩꯔꯤ꯫ ꯏꯝꯐꯥꯜ ꯋꯦꯁꯇ ꯁꯦꯛꯃꯥꯏ ꯄꯨꯂꯤꯁ ꯁ꯭ꯇꯦꯁꯟꯒꯤ ꯃꯅꯥꯛ ꯁꯦꯛꯃꯥꯏ, ꯄꯥꯔꯨ, ꯃꯟꯇ꯭ꯔꯤꯄꯨꯈ꯭ꯔꯤ, ꯂꯝꯁꯥꯡ, ꯅꯥꯎꯔꯦꯝꯊꯣꯡ, ꯑꯋꯥꯡ ꯈꯨꯅꯧ, ꯁꯒꯣꯜꯕꯟ ꯇꯦꯔꯥ, ꯁꯒꯣꯜꯕꯟ ꯇꯦꯔꯥ, FCI road, Kwakeithel, ꯈꯥꯒꯦꯝꯄꯜꯂꯤ, ꯀꯛꯋꯥ, ꯁꯥꯃꯨꯔꯣ ꯑꯃꯗꯤ ꯃꯌꯥꯡ ꯏꯝꯐꯥꯜꯅꯆꯤꯡꯕꯅꯤ꯫ ꯏꯝꯐꯥꯜ ꯏꯁ ꯗꯤꯁꯇ꯭ꯔꯤꯛꯇꯅ ꯗꯤꯡꯀꯨ ꯔꯣꯗ, ꯂꯝꯂꯣꯡ, ꯂꯥꯏꯋꯥꯡꯃ, ꯄꯣꯔꯣꯝꯄꯥꯠ, ꯀꯣꯡꯕ ꯊꯣꯡꯈꯣꯡ, ꯁꯤꯡꯖꯃꯩ, ꯕꯥꯃꯣꯟ ꯂꯩꯀꯥꯏ ꯑꯃꯗꯤ ꯂꯝꯂꯥꯏꯅꯤ꯫ ꯊꯧꯕꯥꯜ ꯗꯤꯁꯇ꯭ꯔꯤꯛꯀꯤꯅ ꯃꯤꯇꯩ ꯂꯝꯈꯥꯏ, ꯂꯤꯂꯣꯡ, ꯊꯧꯕꯥꯜ ꯍꯥꯎꯈꯥ, ꯊꯧꯕꯥꯜ ꯄꯨꯂꯤꯁ ꯁ꯭ꯇꯦꯁꯟꯒꯤ ꯃꯅꯥꯛ, ꯊꯧꯕꯥꯜ ꯌꯥꯏꯔꯤꯄꯣꯛ ꯂꯝꯕꯤ ꯑꯃꯁꯨꯡ ꯋꯥꯡꯖꯤꯡ ꯌꯥꯏꯔꯤꯄꯣꯛ ꯀꯩꯊꯦꯜꯅꯤ꯫ ꯀꯛꯆꯤꯡ ꯗꯤꯁꯇ꯭ꯔꯤꯛꯀꯤꯅ ꯀꯛꯆꯤꯡ ꯀꯩꯊꯦꯜ 1, ꯀꯛꯆꯤꯡ ꯀꯩꯊꯦꯜ 2, ꯁꯨꯒꯨꯅꯨ ꯕꯖꯥꯔ 1, ꯁꯨꯒꯨꯅꯨ ꯕꯖꯥꯔ 2ꯅꯤ꯫ ꯕꯤꯁꯅꯨꯄꯨꯔ ꯗꯤꯁꯇ꯭ꯔꯤꯛꯀꯤꯅ ꯅꯝꯕꯣꯜ ꯀꯩꯊꯦꯜ, ꯕꯤꯁꯅꯨꯄꯨꯔ ꯀꯩꯊꯦꯜ, ꯅꯤꯡꯊꯧꯈꯣꯡ, ꯃꯣꯏꯔꯥꯡ ꯑꯃꯗꯤ ꯀ꯭ꯋꯥꯛꯇꯥꯅꯤ꯫ ꯑꯗꯨꯒ ꯖꯤꯔꯤꯕꯥꯝꯒꯤꯅ ꯖꯤꯔꯤ ꯂꯝꯈꯥꯏ ꯀꯩꯊꯦꯜ ꯈꯛꯇꯅꯤ꯫ ꯍꯥꯏꯔꯤꯕ ꯇꯣꯜ ꯇꯦꯛꯁ ꯂꯧꯐꯝꯁꯤꯡ ꯑꯁꯤꯒꯤ ꯃꯔꯛꯇꯒꯤ ꯈꯔꯅ ꯃꯤꯌꯥꯝꯅ ꯋꯥꯔꯕ ꯃꯇꯝ ꯑꯁꯤꯗ ꯃꯇꯝ ꯆꯥꯗꯅ ꯒꯥꯔꯤ ꯗ꯭ꯔꯥꯏꯚꯔꯁꯤꯡꯗꯒꯤ ꯇꯣꯜ ꯇꯦꯛꯁꯀꯤ ꯁꯦꯟꯐꯝ ꯍꯦꯟꯒꯠꯅ ꯂꯧꯔꯤꯕ ꯑꯁꯤ ꯂꯩꯉꯥꯛꯅ ꯊꯤꯡꯕꯤꯗ꯭ꯔꯕꯗꯤ ꯗ꯭ꯔꯥꯏꯚꯔꯁꯤꯡꯅ ꯁ꯭ꯇꯤꯌꯔꯤꯡ ꯄꯥꯏꯗꯕꯒꯤ ꯐꯤꯔꯦꯞ ꯂꯧꯔꯛꯄ ꯌꯥꯏ ꯍꯥꯏꯔꯤꯅꯁꯨ ꯄꯥꯎꯁꯤꯗ ꯃꯈꯥ ꯇꯥꯅ ꯄꯜꯂꯤ꯫ ꯃꯈꯥ ꯆꯠꯊꯔꯛꯄ ꯑꯣꯏꯅ ꯅꯍꯥꯔꯣꯜꯒꯤ ꯊꯧꯗꯥꯡ ꯄꯥꯎꯆꯦꯗꯒꯤ ꯄꯥꯎ ꯈꯔ꯫ ꯃ꯭ꯌꯥꯟꯃꯥꯔ ꯉꯝꯈꯩ ꯃꯅꯥꯛꯇ ꯊꯥꯏꯂꯦꯟ ꯂꯥꯟꯃꯤꯒ ꯈꯨꯠ ꯊꯣꯛꯅꯕꯗ ꯗ꯭ꯔꯒ ꯂꯂꯣꯟꯕ 15 ꯁꯤꯈ꯭ꯔꯦ꯫ ꯑꯋꯥꯡ ꯊꯪꯕ ꯊꯥꯏꯂꯦꯟꯒꯤ ꯃ꯭ꯌꯥꯟꯃꯥꯔ ꯉꯝꯈꯩ ꯃꯅꯥꯛꯇ ꯗ꯭ꯔꯒ ꯂꯂꯣꯟꯕꯅꯤ ꯍꯥꯏꯅ ꯆꯤꯡꯅꯕ ꯃꯤꯑꯣꯏ 15 ꯍꯥꯠꯈꯤꯕꯒ ꯂꯣꯏꯅꯅ ꯃꯈꯣꯏꯗꯒꯤ ꯃꯤꯂꯤꯌꯟ 2ꯔꯣꯝꯒꯤ ꯃꯦꯊꯥꯝꯐꯦꯇꯥꯃꯥꯏꯟꯁ ꯇꯦꯕ꯭ꯂꯦꯠ ꯐꯒꯠꯄ ꯉꯝꯈ꯭ꯔꯦ ꯍꯥꯏꯅ ꯍꯥꯏ ꯑꯣꯐꯤꯁꯤꯌꯦꯜꯁꯤꯡꯅ ꯐꯣꯡꯗꯣꯔꯛꯂꯤ꯫ ꯍꯧꯈꯤꯕ ꯅꯣꯡꯃꯥꯏꯖꯤꯡ ꯅꯨꯃꯤꯠꯀꯤ ꯅꯨꯃꯤꯗꯥꯡ ꯊꯥꯏꯂꯦꯟꯒꯤ ꯉꯝꯈꯩ ꯉꯥꯛꯂꯤꯕ ꯂꯥꯟꯃꯤꯁꯤꯡꯅ ꯗ꯭ꯔꯒ ꯄꯨꯊꯣꯛꯄꯁꯤꯡ ꯆꯤꯌꯥꯡ ꯔꯥꯏ ꯄ꯭ꯔꯣꯚꯤꯟꯁ ꯃꯅꯥꯛꯇ ꯆꯠꯊꯒꯗꯧꯔꯤ ꯍꯥꯏꯕꯒꯤ ꯄꯥꯎ ꯐꯪꯈꯤ꯫ ꯊꯥꯏꯂꯦꯟꯒꯤ Office of the Narcotics Control Boardꯀꯤ acting secretary general ꯍꯅꯨꯔꯥꯠ ꯂꯨꯒꯨꯅ ꯐꯣꯡꯗꯣꯛꯄꯗ, ꯑꯀꯛꯅꯕ ꯄꯥꯎ ꯐꯪꯕꯗꯒꯤ ꯁꯦꯀ꯭ꯌꯨꯔꯤꯇꯤꯒꯤ ꯇꯤꯝ ꯑꯃꯅ ꯆꯪꯁꯤꯟꯗꯨꯅ ꯀꯨꯞꯁꯦꯟ ꯁꯦꯟꯅꯕꯗ ꯗ꯭ꯔꯒ ꯂꯂꯣꯟꯕꯅꯤ ꯍꯥꯏꯅ ꯆꯤꯡꯅꯕ ꯃꯤꯑꯣꯏ 20ꯂꯣꯝ ꯃꯅꯪꯒꯟꯗ ꯈꯥꯎ ꯌꯥꯟꯗꯨꯅ ꯆꯠꯂꯝꯕ ꯊꯦꯡꯅꯈꯤ꯫ ꯈꯨꯗꯛꯇ ꯁꯦꯀ꯭ꯌꯨꯔꯤꯇꯤꯅ ꯀꯣꯏꯁꯤꯟꯗꯨꯅ ꯊꯝꯂꯕ ꯃꯇꯨꯡ ꯃꯈꯣꯏ ꯁꯦꯀ꯭ꯌꯨꯔꯤꯇꯤꯅꯤ ꯍꯥꯏꯕ ꯃꯁꯛ ꯇꯥꯛꯄꯒ ꯂꯣꯏꯅꯅ ꯃꯤꯑꯣꯏ 20ꯂꯣꯝ ꯑꯗꯨꯗ ꯃꯈꯣꯏꯒꯤ ꯕꯦꯒꯇ ꯌꯥꯎꯔꯤꯕ ꯄꯣꯠꯁꯤꯡ ꯑꯗꯨ ꯀꯔꯤꯅꯣ ꯍꯥꯏꯕꯗꯨ ꯌꯦꯡꯅꯕ ꯈꯪꯍꯟꯈꯤ꯫ ꯑꯗꯨꯕꯨ ꯃꯤꯑꯣꯏꯁꯤꯡ ꯑꯗꯨꯅ ꯃꯁꯥꯗ ꯌꯥꯎꯔꯛꯄ ꯕꯦꯒꯁꯤꯡ ꯂꯧꯊꯣꯛꯇꯨꯅ ꯌꯦꯡꯍꯟꯕꯒꯤ ꯃꯍꯨꯠꯇ ꯁꯦꯀ꯭ꯌꯨꯔꯤꯇꯤ ꯇꯝꯅ ꯅꯣꯡꯃꯩ ꯀꯥꯞꯁꯤꯟꯕ ꯍꯧꯔꯛꯈꯤ꯫ ꯃꯗꯨꯗꯒꯤ ꯁꯦꯀ꯭ꯌꯨꯔꯤꯇꯤꯅꯁꯨ ꯍꯟꯗꯨꯅ ꯃꯤꯅꯤꯠ 15ꯔꯣꯝ ꯈꯨꯠ ꯊꯣꯛꯅꯈꯤ꯫ ꯇꯨꯡꯗ ꯈꯨꯠ ꯊꯣꯛꯅꯈꯤꯕ ꯃꯐꯝ ꯑꯗꯨꯗ ꯆꯪꯁꯤꯟꯗꯨꯅ ꯌꯦꯡꯕꯗ ꯑꯁꯤꯕ ꯍꯛꯆꯥꯡ 15 ꯊꯦꯡꯅꯈꯤ꯫ ꯈꯨꯠ ꯊꯣꯛꯅꯕ ꯑꯁꯤꯗ ꯁꯦꯀ꯭ꯌꯨꯔꯤꯇꯤꯒꯤ ꯃꯥꯏꯀꯩꯗꯒꯤ ꯑꯁꯣꯛ ꯑꯄꯟ ꯑꯃꯠꯇ ꯌꯥꯎꯈꯤꯗꯦ ꯍꯥꯏꯅ ꯐꯅꯨꯔꯥꯅ ꯐꯣꯡꯗꯣꯔꯛꯂꯤ꯫ ꯁꯦꯀ꯭ꯌꯨꯔꯤꯇꯤ ꯑꯣꯐꯤꯁꯔꯁꯤꯡꯅ ꯄꯨꯛꯅꯤꯡ ꯈꯣꯏꯖꯪꯅ ꯃꯊꯧ ꯄꯥꯡꯊꯣꯛꯇꯨꯅ ꯂꯩꯕꯥꯛ ꯑꯁꯤꯕꯨ ꯃꯥꯡꯍꯟꯕ ꯌꯥꯕ ꯗ꯭ꯔꯒꯁꯤꯡ ꯃꯥꯡꯖꯧꯅꯅ ꯐꯒꯠꯇꯨꯅ ꯅꯍꯥ ꯀꯌꯥ ꯄꯨꯟꯁꯤ ꯃꯥꯡꯒꯗꯕꯗꯒꯤ ꯀꯟꯕ ꯉꯝꯍꯧꯔꯦ꯫ ꯊꯧꯗꯣꯛ ꯑꯁꯤꯗ ꯐꯔꯇꯤꯂꯥꯏꯖꯔ ꯕꯦꯒꯇꯒꯤ ꯁꯦꯝꯕ ꯇꯨꯡꯗ ꯄꯨꯕ ꯌꯥꯕ ꯈꯥꯎ ꯃꯈꯜ 17 ꯐꯪꯕ ꯉꯝꯈꯤ꯫ ꯍꯥꯏꯔꯤꯕ ꯕꯦꯒꯁꯤꯡ ꯑꯁꯤꯗ ꯃꯤꯂꯤꯌꯟ 2 ꯍꯦꯟꯕꯒꯤ ꯃꯦꯊꯥꯝꯐꯦꯇꯥꯃꯥꯏꯟꯁ ꯒꯨꯂꯤ ꯌꯥꯎꯔꯝꯈꯤ꯫ ꯈꯨꯠꯊꯣꯛꯅꯕ ꯑꯁꯤꯗ ꯃꯤꯑꯣꯏ 15 ꯁꯤꯔꯒ ꯈꯔ ꯑꯃꯅ ꯅꯥꯟꯊꯣꯛꯇꯨꯅ ꯆꯦꯟꯈꯤ꯫ ꯍꯧꯈꯤꯕ ꯌꯨꯝꯁꯀꯩꯁ ꯅꯨꯃꯤꯠꯇꯁꯨ ꯊꯥꯏꯂꯦꯟ ꯑꯣꯊꯣꯔꯤꯇꯤꯅ ꯂꯩꯕꯥꯛ ꯑꯁꯤꯒꯤ ꯅꯣꯡꯆꯨꯞ ꯊꯪꯕ ꯄ꯭ꯔꯣꯚꯤꯟꯁꯇ ꯃꯦꯊꯥꯝꯐꯦꯇꯥꯃꯥꯏꯟꯁ ꯇꯦꯕ꯭ꯂꯦꯠ ꯃꯤꯂꯤꯌꯟ 50ꯔꯣꯝ ꯐꯒꯠꯂꯦ ꯍꯥꯏꯅ ꯂꯥꯎꯊꯣꯛꯈ꯭ꯔꯕꯅꯤ꯫ ꯃꯃꯥꯡꯗ ꯗ꯭ꯔꯒ ꯐꯥꯈꯤꯕ ꯃꯐꯝ ꯑꯗꯨꯁꯨ ꯃ꯭ꯌꯥꯟꯃꯥꯔꯒ ꯂꯣꯟꯅꯕ ꯃꯐꯝꯗꯒꯤꯅꯤ꯫ ꯃ꯭ꯌꯥꯟꯃꯥꯔ ꯑꯁꯤ ꯈꯥ ꯅꯣꯡꯄꯣꯛ ꯑꯦꯁꯤꯌꯥꯗ ꯈ꯭ꯋꯥꯏꯗꯒꯤ ꯃꯔꯨꯑꯣꯏꯕ ꯗ꯭ꯔꯒ ꯄꯨꯊꯣꯛꯐꯝ ꯂꯩꯕꯥꯛ ꯑꯃ ꯑꯣꯏꯔꯛꯂꯤ ꯍꯥꯏꯅꯁꯨ ꯄꯥꯎꯁꯤꯗꯁꯨ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯁꯅꯥ ꯂꯩꯕꯥꯛ ꯄꯥꯎꯆꯦꯗꯒꯤ ꯑꯇꯣꯞꯄ ꯃꯔꯨꯑꯣꯏꯕ ꯄꯥꯎ ꯈꯔꯅ ꯑꯃꯨꯛ ꯇꯣꯔꯕꯨꯡꯒꯤ ꯃꯤꯌꯥꯝꯅ ꯊꯧꯅꯥꯎꯖꯝ ꯕ꯭ꯔꯤꯟꯗꯥꯒꯤ ꯃꯌꯨꯝꯗ ꯑꯦꯇꯦꯛ ꯇꯧꯈ꯭ꯔꯦ꯫ ꯕꯤꯔ ꯇꯤꯀꯦꯟꯗ꯭ꯔꯖꯤꯠꯀꯤ ꯆꯧꯀ꯭ꯔꯤ ꯊꯨꯗꯦꯛꯂꯝꯂꯦ, ꯚꯥꯏꯔꯦꯜ ꯑꯣꯗꯤꯑꯣ ꯋꯤꯗ꯭ꯔꯣ ꯇꯧꯖꯔꯦ ꯕ꯭ꯔꯤꯟꯗꯥ꯫ ꯁꯣꯁꯤꯌꯦꯜ ꯃꯤꯗꯤꯌꯥꯗ ꯚꯥꯏꯔꯦꯜ ꯑꯣꯏꯔꯛꯈꯤꯕ ꯑꯣꯗꯤꯑꯣ ꯀ꯭ꯂꯤꯞꯄꯤꯡ ꯑꯃꯒꯤ ꯋꯥꯍꯧꯗ ꯇꯣꯔꯕꯨꯡ ꯃꯥꯏꯀꯩꯗꯒꯤ ꯃꯤꯌꯥꯝ ꯍꯧꯔꯛꯇꯨꯅ ꯌꯥꯏꯁ꯭ꯀꯨꯜ ꯖꯃꯟꯁꯊꯥꯗ ꯂꯩꯕ ꯊꯧꯅꯥꯎꯖꯝ ꯕ꯭ꯔꯤꯟꯗꯥꯒꯤ ꯃꯌꯨꯝꯒꯤ ꯄꯣꯠꯆꯩꯁꯤꯡ ꯊꯨꯒꯥꯏꯈ꯭ꯔꯦ꯫ ꯊꯧꯗꯣꯛ ꯑꯁꯤ ꯉꯁꯤ ꯅꯨꯡꯊꯤꯜ ꯄꯨꯡ 4ꯔꯣꯝ ꯇꯥꯔꯛꯄ ꯑꯗꯨꯋꯥꯏꯗ ꯊꯣꯛꯈꯤꯕꯅꯤ꯫ ꯃꯁꯤꯡ ꯌꯥꯝꯂꯕ ꯏꯃꯥ ꯏꯕꯦꯜ ꯑꯃꯗꯤ ꯅꯍꯥ ꯀꯌꯥ ꯃꯔꯨꯝꯅ ꯕ꯭ꯔꯤꯟꯗꯥꯒꯤ ꯃꯌꯨꯝꯗ ꯊꯣꯝꯖꯤꯜꯂꯛꯇꯨꯅ ꯃꯍꯥꯛꯄꯨ ꯎꯅꯗꯨꯅ ꯋꯥꯔꯤ ꯁꯥꯅꯅꯕ ꯍꯣꯠꯅꯈꯤ꯫ ꯃꯇꯝ ꯑꯗꯨꯗ ꯌꯨꯝꯒꯤ ꯃꯤ ꯑꯃꯠꯇ ꯂꯩꯔꯝꯗꯕꯗꯒꯤ ꯁꯨꯃꯥꯡꯗ ꯊꯝꯂꯝꯕ ꯒꯥꯔꯤ ꯃꯆꯥ ꯑꯃ ꯑꯀꯥꯏ ꯑꯇꯣꯏ ꯊꯣꯛꯍꯟꯈꯤ꯫ ꯃꯁꯤꯗꯁꯨ ꯅꯠꯇꯅ ꯌꯨꯝꯒꯤ ꯃꯥꯡꯒꯣꯜꯗ ꯊꯝꯕ ꯇꯦꯕꯜ, ꯆꯧꯀ꯭ꯔꯤ, ꯊꯣꯡꯅꯥꯎꯒꯤ ꯃꯤꯡꯁꯦꯜ, ꯏꯃꯨꯡꯒꯤ ꯄꯣꯠꯆꯩꯁꯤꯡ ꯑꯃꯁꯨꯡ ꯒꯝꯂꯥꯅꯆꯤꯡꯕ ꯀꯌꯥ ꯃꯔꯨꯝ ꯊꯨꯒꯥꯏꯔꯝꯈꯤ꯫ ꯂꯣꯏꯅꯅ ꯍꯤꯡꯒꯣꯜꯅꯨꯡ ꯑꯗꯨꯒꯤ ꯑꯀꯣꯏꯕꯗ ꯄꯥꯟꯕ CCTV camera ꯀꯌꯥ ꯃꯔꯨꯝꯁꯨ ꯊꯨꯒꯥꯏꯔꯝꯈꯤ꯫ ꯇꯨꯡꯗ ꯊꯣꯝꯖꯤꯟꯕ ꯂꯥꯛꯈꯤꯕ ꯃꯤꯑꯣꯏꯁꯤꯡ ꯑꯗꯨꯒ ꯌꯥꯏꯁ꯭ꯀꯨꯜꯒꯤ ꯀ꯭ꯂꯕ ꯑꯃꯗꯤ ꯃꯩꯔꯥ ꯄꯥꯏꯕꯒꯤ ꯃꯤꯍꯨꯠꯁꯤꯡ ꯎꯅꯗꯨꯅ ꯋꯥꯔꯤ ꯁꯥꯟꯅꯔꯕ ꯃꯇꯨꯡ, ꯍꯌꯦꯡ ꯅꯨꯃꯤꯠ ꯌꯨꯡꯕ ꯐꯥꯎꯕꯒꯤ ꯃꯅꯨꯡꯗ ꯕ꯭ꯔꯤꯟꯗꯥ ꯃꯁꯥꯃꯛꯅ ꯁꯦꯡꯗꯣꯔꯛꯀꯗꯕꯅꯤ, ꯃꯗꯨ ꯅꯠꯇ꯭ꯔꯒ ꯃꯌꯨꯝꯗ ꯂꯩꯕ ꯌꯥꯔꯣꯏ ꯍꯥꯏꯕꯅꯆꯤꯡꯕ ꯋꯥꯐꯝꯁꯤꯡ ꯊꯝꯂꯝꯈꯤ꯫ ꯊꯧꯗꯣꯛ ꯊꯣꯛꯐꯝ ꯑꯗꯨꯗ ꯏꯝꯐꯥꯜ ꯋꯦꯁ ꯗꯤꯁꯇ꯭ꯔꯤꯛ ꯄꯨꯂꯤꯁꯀꯤ ꯑꯣꯐꯤꯁꯥꯔꯁꯤꯡꯅ ꯂꯨꯆꯤꯡꯕ ꯄꯨꯂꯤꯁꯀꯤ ꯇꯤꯝꯁꯨ ꯂꯥꯛꯇꯨꯅ ꯏꯔꯥꯡ ꯑꯗꯨ ꯃꯈꯥ ꯆꯠꯊꯗꯅꯕ ꯌꯥꯝꯅ ꯀꯟꯅ ꯉꯥꯛ ꯁꯦꯟꯕꯒꯤ ꯊꯕꯛ ꯆꯠꯊꯈꯤ꯫ ꯅꯥꯀꯜ ꯑꯃꯔꯣꯝꯗ ꯃꯇꯝ ꯈꯔꯒꯤ ꯃꯃꯥꯡꯗ ꯂꯅꯥꯏ ꯑꯣꯏꯅ ꯇꯦꯂꯤꯐꯣꯟ ꯁꯥꯟꯅꯈꯤꯕ ꯋꯥꯔꯤꯒꯤ ꯑꯣꯗꯤꯑꯣ ꯃꯇꯦꯛ ꯑꯃ ꯁꯣꯁꯤꯌꯦꯜ ꯃꯤꯗꯤꯌꯥ ꯄ꯭ꯂꯦꯠꯐꯣꯔꯝꯁꯤꯡꯗ ꯚꯥꯏꯔꯦꯜ ꯑꯣꯏꯔꯛꯄꯗ ꯌꯥꯎꯔꯤꯕ ꯋꯥꯐꯝꯁꯤꯡ ꯑꯗꯨ ꯋꯤꯗ꯭ꯔꯣ ꯇꯧꯖꯔꯦ ꯍꯥꯏꯅ ꯁꯣꯁꯤꯌꯦꯜ ꯑꯦꯛꯇꯤꯚꯤꯁ ꯊꯧꯅꯥꯎꯖꯝ ꯕ꯭ꯔꯤꯟꯗꯥꯅ ꯐꯣꯡꯗꯣꯛꯈ꯭ꯔꯦ꯫ ꯌꯥꯏꯁ꯭ꯀꯨꯜ ꯖꯃꯟꯁꯊꯥꯗ ꯂꯩꯕ ꯃꯌꯨꯝꯗ ꯉꯁꯤ ꯅꯨꯃꯤꯗꯥꯡ ꯄꯥꯎꯃꯤꯁꯤꯡꯒ ꯎꯅꯕꯗ ꯊꯧꯅꯥꯎꯖꯝ ꯕ꯭ꯔꯤꯟꯗꯥꯅ ꯍꯥꯏ, ꯍꯧꯖꯤꯛ ꯚꯥꯏꯔꯦꯜ ꯑꯣꯏꯔꯛꯂꯤꯕ ꯑꯣꯗꯤꯑꯣ ꯑꯁꯤ ꯑꯣꯛꯇꯣꯕꯔ 3ꯗ ꯂꯅꯥꯏ ꯑꯣꯏꯅ ꯋꯥꯔꯤ ꯁꯥꯟꯅꯈꯤꯕꯅꯤ꯫ ꯑꯗꯨꯕꯨ ꯗꯤꯁꯦꯝꯕꯔ 13 ꯑꯃꯗꯤ 14ꯒꯤ ꯂꯣꯟꯅꯕ ꯑꯍꯤꯡꯗ ꯁꯣꯁꯤꯌꯦꯜ ꯃꯤꯗꯤꯌꯥꯒꯤ ꯄ꯭ꯂꯦꯠꯐꯣꯔꯝꯁꯤꯡꯗ ꯆꯥꯏꯊꯣꯔꯛꯈꯤꯕꯅꯤ꯫ ꯃꯗꯨꯒꯤ ꯃꯇꯨꯡ ꯏꯟꯅ ꯃꯥꯏꯀꯩ ꯀꯌꯥꯗꯒꯤ ꯊꯣꯝꯖꯤꯜꯂꯛꯄ ꯈꯣꯏꯁꯥꯎꯅꯔꯕ ꯃꯤꯑꯣꯏꯁꯤꯡꯅ ꯌꯨꯝ ꯑꯁꯤꯗ ꯂꯥꯏ ꯑꯣꯏꯅ ꯂꯥꯠꯇꯨꯅ ꯅꯨꯡꯇꯤꯒꯤ ꯙꯨꯞ ꯊꯥꯎꯃꯩ ꯊꯥꯔꯤꯕ ꯏꯕꯨꯙꯧ ꯄꯨꯔꯦꯜ ꯕꯤꯔ ꯇꯤꯀꯦꯟꯗ꯭ꯔꯖꯤꯠꯅ ꯐꯝꯂꯝꯕ ꯆꯧꯀ꯭ꯔꯤ ꯑꯀꯥꯏ ꯑꯇꯣꯏ ꯊꯣꯛꯍꯜꯂꯝꯕ ꯑꯁꯤ ꯊꯃꯣꯏ ꯁꯣꯛꯅ ꯅꯨꯡꯉꯥꯏꯖꯗꯦ꯫ ꯆꯧꯀ꯭ꯔꯤ ꯑꯁꯤ ꯐꯝꯃꯦꯜꯗ ꯊꯝꯗꯨꯅ ꯅꯨꯡꯇꯤꯒꯤ ꯙꯨꯞ ꯊꯥꯎꯃꯩ ꯊꯥꯔꯤꯕꯅꯤ꯫ ꯂꯣꯏꯅꯅ ꯂꯩꯕꯥꯛ ꯅꯨꯡꯁꯤꯕ ꯑꯃ ꯑꯣꯏꯅ ꯃꯤꯌꯥꯝꯅ ꯌꯨꯕꯔꯥꯖ ꯇꯤꯀꯦꯟꯗ꯭ꯔꯖꯤꯠ ꯍꯥꯏꯅ ꯈꯪꯅꯔꯤꯕ ꯂꯨꯆꯤꯡꯕ ꯑꯁꯤꯒꯤ ꯆꯧꯀ꯭ꯔꯤ ꯊꯨꯗꯦꯛꯂꯝꯕ ꯍꯥꯏꯕꯁꯤ ꯇꯧꯐꯝ ꯊꯣꯛꯇꯕ ꯊꯧꯑꯣꯡꯅꯤ ꯍꯥꯏꯅ ꯊꯧꯅꯥꯎꯖꯝ ꯕ꯭ꯔꯤꯟꯗꯥꯅ ꯄꯥꯎꯃꯤꯁꯤꯡꯗ ꯍꯥꯏꯈꯤ꯫ ꯃꯍꯥꯛꯅ ꯃꯈꯥ ꯇꯥꯅ ꯍꯥꯏ, ꯂꯅꯥꯏ ꯑꯣꯏꯅ ꯁꯥꯟꯅꯈꯤꯕ ꯋꯥꯔꯤ ꯑꯃ ꯃꯃꯥꯡꯗꯁꯨ ꯚꯥꯏꯔꯦꯜ ꯑꯣꯏꯈꯤꯕꯒꯤ ꯃꯇꯨꯡ ꯏꯟꯅ ꯑꯔꯥꯝꯕꯥꯏ ꯇꯦꯡꯒꯣꯜ, ꯃꯩꯇꯩ ꯂꯤꯄꯨꯟ ꯑꯃꯗꯤ ꯀꯩꯊꯦꯜꯒꯤ ꯏꯃꯥꯁꯤꯡꯅ ꯂꯥꯛꯇꯨꯅ ꯁꯦꯡꯗꯣꯛꯍꯟꯈꯤꯕ ꯂꯩꯈ꯭ꯔꯕꯅꯤ꯫ ꯇꯧꯕꯇꯕꯨ ꯀꯩꯊꯦꯜꯒꯤ ꯏꯃꯥꯁꯤꯡꯅ ꯂꯥꯛꯄ ꯅꯨꯃꯤꯠ ꯑꯗꯨꯗꯤ ꯍꯛꯊꯦꯡꯅꯅ ꯎꯅꯕ ꯐꯪꯈꯤꯗꯦ꯫ ꯄꯥꯎꯃꯤꯁꯤꯡꯒ ꯎꯅꯕ ꯑꯗꯨꯗ ꯁꯔꯨꯛ ꯌꯥꯈꯤꯕ ꯌꯥꯏꯁ꯭ꯀꯨꯜꯗꯒꯤꯅ ꯁꯤꯡꯖꯃꯩ ꯐꯥꯎꯕꯒꯤ ꯑꯣꯏꯅ ꯂꯩꯔꯤꯕ ꯑꯄꯨꯟꯕ ꯃꯩꯔꯥ ꯂꯨꯞꯀꯤ ꯀꯟꯚꯦꯅꯔ ꯂꯩꯃꯄꯣꯛꯄꯝ ꯁꯥꯟꯇꯤꯕꯂꯥꯅ ꯍꯥꯏ, ꯑꯣꯗꯤꯑꯣ ꯚꯥꯏꯔꯦꯜ ꯑꯣꯏꯔꯛꯂꯤꯕ ꯑꯁꯤꯒꯤ ꯃꯇꯥꯡꯗ ꯉꯔꯥꯡ ꯃꯤꯌꯥꯝꯒꯤ ꯑꯣꯏꯕ ꯃꯤꯐꯝ ꯑꯃ ꯐꯝꯈꯤꯕ ꯂꯩꯈ꯭ꯔꯦ꯫ ꯃꯤꯐꯝ ꯑꯗꯨꯗ ꯌꯥꯎꯈꯤꯕ ꯄꯨꯏꯅꯄꯇꯤ ꯀꯧꯕꯤ ꯃꯤꯑꯣꯏ ꯑꯃꯗꯁꯨ ꯑꯩꯈꯣꯏ ꯍꯥꯟꯅ ꯋꯥꯔꯛꯀꯦ, ꯀꯔꯤꯒꯨꯝꯕ ꯌꯥꯗ꯭ꯔꯕꯗꯤ ꯃꯗꯨꯒꯤ ꯃꯇꯨꯡ ꯏꯟꯅ ꯈꯟꯅꯁꯤ ꯍꯥꯏꯕꯒ ꯂꯣꯏꯅꯅ ꯑꯣꯏꯔꯛꯂꯤꯕ ꯚꯥꯏꯔꯦꯜ ꯑꯁꯤ ꯀꯅꯥꯒꯤ ꯊꯧꯏꯟꯁꯤꯟꯅꯣ ꯍꯥꯏꯅ ꯊꯤꯗꯣꯛꯃꯤꯟꯅꯁꯤ ꯍꯥꯏꯕ ꯋꯥꯐꯝ ꯐꯣꯡꯗꯣꯛꯈꯤꯕ ꯂꯩꯈꯤ꯫ ꯑꯣꯗꯤꯑꯣ ꯚꯥꯏꯔꯦꯜ ꯑꯁꯤꯗ ꯌꯥꯎꯔꯤꯕ ꯋꯥꯐꯝ ꯑꯁꯤ ꯑꯣꯛꯇꯣꯕꯔ 3ꯗ ꯚꯥꯏꯔꯦꯜ ꯑꯣꯏꯈꯤꯕꯅꯤ, ꯑꯗꯨꯕꯨ ꯏꯅꯧ ꯅꯧꯅ ꯗꯤꯁꯦꯝꯕꯔ 13 ꯑꯃꯁꯨꯡ 14ꯒꯤ ꯂꯣꯟꯅꯕ ꯑꯍꯤꯡꯗ ꯑꯃꯨꯛ ꯍꯟꯅ ꯚꯥꯏꯔꯦꯜ ꯑꯣꯏꯔꯛꯂꯤꯕꯁꯤ ꯀꯅꯥꯒꯨꯝꯕ ꯈꯔꯒꯤ ꯊꯧꯑꯣꯡꯅꯤ꯫ ꯃꯃꯥꯡꯗ ꯋꯥꯐꯝ ꯑꯁꯤꯒꯤ ꯃꯇꯥꯡꯗ ꯕ꯭ꯔꯤꯟꯗꯥꯅ ꯁꯦꯡꯗꯣꯛꯈꯤꯕ ꯂꯩꯈ꯭ꯔꯕꯅꯤ꯫ ꯍꯤꯔꯝ ꯑꯁꯤꯒꯤ ꯃꯇꯥꯡꯗ ꯂꯩꯉꯥꯛ ꯑꯁꯤꯅ ꯃꯔꯥꯜ ꯂꯩꯕ ꯃꯤꯑꯣꯏꯁꯤꯡ ꯄꯨꯡ 24ꯒꯤ ꯃꯅꯨꯡꯗ ꯐꯥꯅꯕ ꯍꯣꯠꯅꯕꯤꯌꯨ꯫ ꯀꯔꯤꯒꯨꯝꯕ ꯃꯔꯥꯜ ꯂꯩꯕꯁꯤꯡ ꯑꯁꯤ ꯊꯤꯗꯣꯛꯇꯨꯅ ꯐꯥꯗ꯭ꯔꯕꯗꯤ ꯁꯥꯟꯅꯔꯤꯕ ꯂꯤꯂꯥ ꯑꯁꯤ ꯂꯩꯉꯥꯛꯅ ꯁꯤꯟꯕꯅꯤ ꯍꯥꯏꯅ ꯂꯩꯀꯥꯏ ꯑꯁꯤꯒꯤ ꯃꯤꯌꯥꯝꯅ ꯂꯧꯒꯅꯤ꯫ ꯚꯥꯏꯔꯦꯜ ꯑꯁꯤꯅ ꯃꯔꯝ ꯑꯣꯏꯔꯒ ꯂꯥꯟ ꯑꯁꯤꯕꯨ ꯃꯃꯥꯡ ꯊꯥꯅ ꯆꯣꯡꯊꯣꯔꯛꯇꯨꯅ ꯂꯥꯟ ꯉꯥꯛꯂꯤꯕ ꯈꯨꯟ ꯉꯥꯛꯄꯁꯤꯡ ꯆꯩꯅ ꯊꯤꯟꯗꯨꯅ ꯁꯣꯛꯍꯟꯕꯅꯤ꯫ ꯂꯥꯟꯒꯤ ꯃꯊꯛꯇ ꯍꯟꯖꯤꯟ ꯍꯟꯖꯤꯟꯅ ꯀꯥꯏꯍꯧꯕ ꯑꯁꯤꯅ ꯑꯃꯨꯛ ꯍꯟꯅ ꯂꯥꯟꯕꯨꯡ ꯑꯣꯏꯍꯜꯂꯦ꯫ ꯑꯁꯨꯝꯅ ꯑꯗꯨꯃꯛ ꯊꯧꯑꯣꯡ ꯆꯠꯊꯔꯛꯂꯕꯗꯤ ꯃꯇꯧ ꯀꯔꯝꯅ ꯇꯪꯗꯨ ꯂꯩꯇꯥꯕ ꯑꯃꯗꯤ ꯃꯍꯧꯁꯥꯒꯤ ꯄꯨꯟꯁꯤꯗ ꯍꯟꯖꯤꯜꯂꯛꯄ ꯉꯝꯒꯅꯤ? ꯂꯩꯉꯥꯛꯅ ꯃꯔꯥꯜ ꯂꯩꯕꯁꯤꯡ ꯃꯤꯌꯥꯝ ꯃꯃꯥꯡꯗ ꯄꯨꯊꯣꯛꯇ꯭ꯔꯕꯗꯤ ꯃꯈꯥ ꯇꯥꯕ ꯈꯣꯡꯖꯪ ꯆꯪꯁꯤꯟꯒꯅꯤ ꯍꯥꯏꯔꯤ꯫ ꯑꯃꯔꯣꯝꯗꯅ, ꯂꯥꯌꯦꯡꯅꯕ ꯕꯔꯤ ꯁꯔꯃꯕꯨ ꯀꯣꯔꯠꯅ ꯏꯟꯇꯔꯤꯝ ꯕꯦꯜ ꯄꯤꯈ꯭ꯔꯦ꯫ ꯅꯣꯡꯃꯩ ꯀꯥꯞꯁꯤꯜꯂꯝꯗꯨꯅ ꯃꯤꯑꯣꯏ ꯈꯔ ꯑꯁꯣꯛ ꯑꯄꯟ ꯅꯪꯍꯟꯈꯤ ꯍꯥꯏꯕ ꯀꯦꯁ ꯑꯃꯒ ꯃꯔꯤ ꯂꯩꯅꯅ ꯖꯦꯜꯗ ꯂꯩꯔꯛꯈꯤꯕ ꯃꯅꯣꯍꯔꯃꯌꯨꯝ ꯕꯔꯤ ꯁꯔꯃ ꯃꯁꯥꯒꯤ ꯂꯥꯌꯦꯡ ꯆꯠꯊꯅꯕꯒꯤꯗꯃꯛ ꯀꯣꯔꯠꯅ ꯊꯥ ꯑꯃꯒꯤ ꯏꯟꯇꯔꯤꯝ ꯕꯦꯜ ꯄꯤꯈ꯭ꯔꯦ꯫ ꯏꯝꯐꯥꯜ ꯋꯦꯁꯀꯤ ꯁꯦꯁꯟ ꯖꯖꯅ ꯕꯔꯤ ꯁꯔꯃꯕꯨ ꯂꯨꯄꯥ ꯂꯥꯈ 1ꯒꯤ PR ꯕꯣꯟꯗ ꯊꯥ ꯑꯃꯒꯤ ꯏꯟꯇꯔꯤꯝ ꯕꯦꯜ ꯄꯤꯈꯤꯕꯅꯤ꯫ ꯀꯣꯔꯠꯀꯤ ꯆꯦꯔꯣꯜ ꯑꯗꯨꯅ ꯍꯥꯏ, ꯕꯔꯤ ꯁꯔꯃꯒꯤ ꯀꯥꯎꯟꯁꯤꯜꯅ ꯇꯣꯉꯥꯟ ꯇꯣꯉꯥꯟꯕ ꯂꯥꯏꯅꯥꯁꯤꯡ ꯅꯥꯏ ꯍꯥꯏꯗꯨꯅ ꯀꯣꯔꯠꯇ ꯕꯦꯜ ꯊꯥꯔꯛꯈꯤ꯫ ꯃꯗꯨꯒꯤ ꯃꯇꯨꯡ ꯏꯟꯅ ꯃꯅꯤꯄꯨꯔ ꯁꯦꯟꯇ꯭ꯔꯦꯜ ꯖꯦꯜ ꯁꯖꯤꯋꯥꯗꯒꯤ ꯔꯤꯄꯣꯔꯠꯁꯤꯡ ꯄꯤꯈꯠꯂꯛꯅꯕ ꯈꯪꯍꯟꯈꯤꯕꯅꯤ꯫ ꯖꯦꯜꯒꯤ ꯁꯨꯄꯔꯤꯟꯇꯦꯟꯗꯦꯟꯠꯅ ꯄꯤꯈꯠꯂꯛꯄ ꯄꯥꯎꯈꯨꯝ ꯑꯗꯨꯒꯤ ꯃꯇꯨꯡ ꯏꯟꯅ ꯕꯥꯔꯤꯁꯅ ꯅꯥꯔꯤꯕ ꯑꯅꯥꯕꯁꯤꯡ ꯑꯁꯤ ꯂꯥꯌꯦꯡ ꯆꯠꯊꯅꯕꯒꯤꯗꯃꯛ ꯃꯇꯤꯛ ꯆꯥꯕ ꯑꯅꯥ ꯂꯥꯌꯦꯡꯒꯤ ꯈꯨꯗꯣꯡꯆꯥꯕ ꯂꯩꯇꯦ꯫ ꯂꯣꯏꯅꯅ ꯍꯧꯖꯤꯛꯀꯤ ꯑꯣꯏꯔꯤꯕ ꯂꯣ ꯑꯦꯟ ꯑꯣꯔꯗꯔꯒꯤ ꯁꯤꯆꯨꯋꯦꯁꯟ ꯑꯁꯤꯅ ꯖꯦꯅꯤꯝꯁꯀꯤ ꯁꯦꯀ꯭ꯌꯨꯔꯤꯇꯤ ꯋꯥꯔꯗꯇ ꯄꯨꯗꯨꯅ ꯂꯥꯌꯦꯡ ꯆꯠꯊꯅꯕꯒꯤꯗꯃꯛ ꯁ꯭ꯀꯣꯔꯠ ꯄꯥꯔꯁꯣꯅꯦꯜꯁꯤꯡ ꯄꯤꯗꯨꯅ ꯄꯨꯊꯣꯛ ꯄꯨꯁꯤꯟ ꯇꯧꯕꯗꯁꯨ ꯈꯨꯗꯣꯡꯆꯥꯗꯕ ꯂꯩ ꯍꯥꯏꯔꯤ꯫ ꯀꯣꯔꯠ ꯑꯁꯤꯗ ꯕꯥꯔꯤꯁꯄꯨ tachycardia, depression, anxiety, coronary angiogram, ꯗꯤꯁꯂꯤꯄꯤꯗꯦꯃꯤꯌꯥꯅꯆꯤꯡꯕ ꯂꯥꯏꯅꯥꯁꯤꯡ ꯅꯥꯕꯅ ꯃꯈꯥ ꯇꯥꯅ ꯂꯥꯌꯦꯡ ꯆꯠꯊꯒꯗꯕ ꯂꯩ ꯍꯥꯏꯅ ꯊꯝꯂꯛꯈꯤꯕꯅꯤ꯫ ꯀꯣꯔꯠꯅ ꯋꯥꯐꯝꯁꯤꯡ ꯑꯁꯤ ꯇꯥꯔꯕ ꯃꯇꯨꯡꯗ ꯑꯃꯁꯨꯡ ꯖꯦꯜ ꯑꯣꯊꯣꯔꯤꯇꯤꯒꯤ ꯃꯥꯏꯀꯩꯗꯒꯤ ꯄꯤꯈꯠꯂꯛꯄ ꯔꯤꯄꯣꯔꯠꯁꯤꯡ ꯌꯦꯡꯂꯕ ꯃꯇꯨꯡ ꯁꯨꯄ꯭ꯔꯤꯝ ꯀꯣꯔꯠꯀꯤ ꯀꯦꯁ ꯂꯣꯁꯤꯡꯒꯤ ꯃꯇꯨꯡ ꯏꯟꯅ ꯃꯇꯝ ꯈꯔꯒꯤ ꯑꯣꯏꯅ ꯃꯇꯝ ꯆꯥꯅ ꯂꯥꯌꯦꯡꯅꯕꯒꯤꯗꯃꯛ ꯔꯤꯂꯤꯐ ꯄꯤꯕ ꯃꯊꯧ ꯇꯥꯏ ꯍꯥꯏꯅ ꯐꯣꯡꯗꯣꯛꯈꯤ꯫ ꯂꯣꯏꯅꯅ ꯃꯍꯥꯛꯄꯨ ꯏꯟꯇꯔꯤꯝ ꯕꯦꯜ ꯑꯣꯏꯅ ꯊꯥ 1 ꯄꯤꯈꯤꯕꯒ ꯂꯣꯏꯅꯅ ꯃꯍꯥꯛꯀꯤ ꯑꯅꯥꯕꯁꯤꯡꯒꯤ ꯃꯇꯥꯡꯗ ꯀꯝꯄ꯭ꯔꯤꯍꯦꯟꯁꯤꯚ ꯃꯦꯗꯤꯀꯦꯜ ꯔꯤꯄꯣꯔꯠ ꯑꯃ ꯑꯦꯀ꯭ꯌꯨꯁ ꯑꯁꯤꯅ ꯀꯨꯝꯖꯥ ꯏꯪ 2024ꯒꯤ ꯖꯅꯋꯥꯔꯤ 10 ꯐꯥꯎꯕꯒꯤ ꯃꯅꯨꯡꯗ ꯄꯤꯁꯤꯜꯂꯛꯅꯕ ꯈꯪꯍꯟꯈꯤ ꯍꯥꯏꯅꯁꯨ ꯄꯥꯎ ꯑꯁꯤꯗ ꯐꯣꯡꯗꯣꯔꯛꯂꯤ꯫ ꯂꯣꯏꯁꯤꯜꯂꯛꯄ ꯑꯣꯏꯅ ꯄꯣꯛꯅꯐꯝ ꯄꯥꯎꯆꯦꯗꯒꯤ ꯑꯇꯣꯞꯄ ꯄꯥꯎ ꯑꯃꯅ ꯕ꯭ꯌꯨꯇꯤ ꯄꯥꯔꯂꯔꯁꯤꯡꯒ ꯌꯥꯅꯕ ꯄꯨꯔꯛꯈ꯭ꯔꯦ꯫ ꯕ꯭ꯌꯨꯇꯤ ꯄꯥꯔꯂꯔꯁꯤꯡꯅ ꯁꯦꯜꯒꯤ ꯗꯤꯃꯥꯟ ꯇꯧꯕ ꯊꯧꯗꯣꯛꯀ ꯃꯔꯤ ꯂꯩꯅꯅ ꯕ꯭ꯌꯨꯇꯤ ꯄꯥꯔꯂꯔ ꯆꯂꯥꯏꯔꯤꯕꯁꯤꯡ ꯑꯃꯁꯨꯡ ꯈꯨꯠꯂꯥꯏ ꯄꯥꯏꯕꯁꯤꯡꯒꯤ ꯃꯔꯛꯇ ꯋꯥꯔꯤ ꯁꯥꯟꯅꯗꯨꯅ ꯌꯥꯁꯤꯟꯅꯕ ꯄꯨꯔꯛꯈ꯭ꯔꯦ ꯍꯥꯏꯅ ꯅꯥꯒꯥ ꯄꯤꯄꯜꯁ ꯌꯨꯅꯤꯌꯟ ꯏꯝꯐꯥꯜꯒꯤ ꯄ꯭ꯔꯁꯤꯗꯦꯟꯠꯀꯤ ꯆꯦꯔꯣꯜ ꯑꯃꯅ ꯍꯥꯏꯔꯤ꯫ ꯅꯥꯀꯜ ꯑꯅꯤꯒꯤ ꯃꯔꯛꯇ ꯉꯁꯤ ꯑꯌꯨꯛ ꯋꯥꯔꯤ ꯁꯥꯟꯅꯔꯕ ꯃꯇꯨꯡ ꯌꯥꯁꯤꯟꯅꯕ ꯄꯨꯔꯛꯈꯤꯕꯅꯤ꯫ ꯂꯨꯄꯥ ꯂꯥꯈ 2 ꯂꯧꯈꯤ ꯍꯥꯏꯔꯤꯕ ꯑꯗꯨ ꯏꯝꯐꯥꯜꯒꯤ ꯈꯣꯡꯅꯥꯡ ꯑꯅꯤ ꯀꯥꯔꯛꯇ ꯂꯩꯕ ꯕ꯭ꯌꯨꯇꯤ ꯄꯥꯔꯂꯔꯗꯒꯤ ꯂꯧꯈꯤꯕ ꯅꯠꯇꯦ ꯑꯃꯁꯨꯡ ꯈꯨꯠꯂꯥꯏ ꯄꯥꯏꯕꯁꯤꯡꯅ ꯂꯨꯄꯥ ꯂꯥꯈ 3-4 ꯗꯤꯃꯥꯟ ꯇꯧꯈꯤꯕꯁꯨ ꯂꯩꯇꯦ ꯍꯥꯏꯔꯤ꯫ ꯉꯔꯥꯡ ꯄꯥꯎꯆꯦꯁꯤꯡꯗ ꯐꯣꯡꯅꯈꯤꯕ ꯑꯗꯨꯅ ꯄꯥꯝꯗꯕ ꯊꯧꯗꯣꯛ ꯊꯣꯛꯈꯤꯕꯁꯨ ꯂꯩꯇꯦ꯫ ꯑꯗꯨꯕꯨ ꯃꯗꯨꯒꯤ ꯃꯍꯨꯠꯇ ꯁꯥꯟꯇꯤ ꯑꯣꯏꯅ ꯌꯥꯁꯤꯟꯅꯕ ꯄꯨꯔꯛꯈꯤ꯫ ꯅꯥꯒꯥ ꯑꯃꯁꯨꯡ ꯅꯥꯒꯥ ꯅꯠꯇꯕꯁꯤꯡꯒꯤ ꯃꯔꯛꯇ ꯁꯥꯟꯇꯤ ꯑꯣꯏꯅ ꯂꯩꯃꯤꯟꯅꯅꯕ ꯌꯥꯅꯈꯤꯕꯒ ꯂꯣꯏꯅꯅ ꯁ꯭ꯇꯦꯠ ꯑꯁꯤꯗ ꯂꯩꯃꯤꯟꯅꯔꯤꯕ ꯀꯥꯡꯂꯨꯞꯁꯤꯡꯒꯤ ꯃꯔꯛꯇ ꯑꯃꯒ ꯑꯃꯒ ꯏꯀꯥꯏ ꯈꯨꯝꯅꯗꯨꯅ ꯂꯩꯃꯤꯟꯅꯁꯤ ꯍꯥꯏꯔꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ ꯍꯥꯏꯅꯁꯨ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫